ꯁꯉꯥꯏ ꯐꯦꯁꯇꯤꯚꯦꯜꯅꯤ ꯍꯥꯏ ꯋꯥꯅꯤ, ꯁꯉꯥꯏ ꯐꯦꯁꯇꯤꯚꯦꯜ ꯁꯉꯥꯏꯗ ꯊꯝꯃꯒ ꯁ꯭ꯋꯥꯏꯗ ꯃꯆꯥ ꯄꯣꯟꯗꯧꯁꯨ ꯅꯠꯇꯦ꯫ ꯃꯥꯅꯦ꯫ ꯑꯩꯒꯤ ꯂꯝꯗ ꯆꯠꯆꯒꯦꯐꯥꯎ ꯃꯣꯏꯅ ꯊꯤꯡꯉꯤ ꯅꯠꯇ꯭ꯔꯣ? ꯅꯪꯒꯤ ꯂꯩꯄꯥꯛ, ꯅꯪꯒꯤ ꯅꯔꯩꯄꯥꯛꯁꯦ ꯍꯧꯖꯤꯛ ꯀꯔꯝꯕ ꯐꯤꯕꯝꯗ ꯂꯩꯔꯤꯒꯦꯁꯦ, ꯃꯗꯨ ꯑꯝꯇꯪ ꯍꯥꯟꯅ ꯈꯜꯂꯨ, ꯑꯗꯨꯒ ꯁꯥꯅꯤꯡꯕ ꯖꯒꯣꯏ ꯁꯥꯎ꯫ ꯋꯟꯗꯔꯐꯨꯜ꯫ ꯁꯣꯝ ꯅꯥꯀꯟꯗꯅ ꯃꯤꯌꯥꯝ ꯄꯨꯝꯅꯃꯛ ꯎꯐꯨꯜ ꯄꯤꯖꯔꯤ꯫ IDPꯁꯤꯡ ꯍꯜꯍꯟꯒꯅꯤ ꯍꯥꯏ ꯗꯤꯁꯦꯝꯕꯔꯗ ꯍꯦꯟꯅ ꯉꯥꯏꯔꯦ, ꯀꯔꯤꯝ ꯎꯗꯦ꯫ ꯑꯗꯨꯗꯤ ꯂꯥꯏꯔꯅ ꯌꯨꯝ ꯁꯥꯅꯕ ꯄꯤꯕ ꯄꯩꯁꯥꯐꯥꯎꯗ ꯇꯪꯈꯥꯏ ꯑꯃ ꯀꯛꯊꯈ꯭ꯔꯦ꯫ ꯍꯣꯏ꯫ ꯅꯠꯇ꯭ꯔꯥ? ꯃꯅꯤꯄꯨꯔꯗ ꯁꯉꯥꯏ ꯐꯦꯁꯇꯤꯚꯦꯜ ꯄꯥꯡꯊꯣꯛꯄꯒꯤ ꯀꯥꯟꯅꯕ, ꯑꯗꯨꯒ ꯑꯩꯈꯣꯏꯗꯁꯨ ꯅꯨꯡꯉꯥꯏꯖꯕ ꯃꯌꯥꯝ ꯑꯃ ꯑꯗꯨꯝ ꯂꯩꯇꯕ ꯅꯠꯇꯦ, ꯂꯩꯀꯣ꯫ ꯑꯩꯈꯣꯏꯅ ꯁꯉꯥꯏ ꯐꯦꯁꯇꯤꯚꯦꯜ ꯑꯁꯤ ꯉꯔꯥꯡ ꯈꯛꯇꯅꯤ ꯑꯩꯈꯣꯏꯅ ꯍꯥꯏꯅꯔꯤꯗꯤ, 2008ꯇ ꯍꯥꯏꯇꯥꯔꯦꯀꯣ, ꯃꯇꯝꯗꯨꯒꯤ ꯀꯣꯡꯒ꯭ꯔꯦꯁ ꯒꯚꯔꯟꯃꯦꯟ ꯑꯣꯏꯔꯝꯗꯧ ꯃꯥꯜꯂꯤ꯫ ꯑꯩꯈꯣꯏꯒꯤ 2008ꯇꯒꯤ ꯃꯅꯤꯄꯨꯔꯗ ꯑꯍꯥꯟꯕꯗ ꯃꯅꯤꯄꯨꯔ ꯇꯨꯔꯤꯖꯝ ꯐꯦꯁꯇꯤꯚꯦꯜ ꯍꯥꯏꯅ ꯄꯥꯡꯊꯣꯛꯑꯒ ꯂꯥꯛꯄꯅꯤ꯫ ꯄꯥꯡꯊꯣꯛꯑꯒ ꯂꯥꯛꯄ ꯃꯇꯨꯡꯁꯤꯗꯒꯤ 2010ꯗꯒꯤꯅꯤ ꯑꯩꯈꯣꯏꯅ ꯁꯉꯥꯏ ꯐꯦꯁꯇꯤꯚꯦꯜ ꯍꯥꯏꯅ ꯑꯣꯜꯂꯛꯏꯁꯦ꯫ ꯍꯣꯏ꯫ ꯑꯗꯨꯒ ꯀꯔꯤꯒꯤꯅꯣ ꯁꯉꯥꯏ ꯐꯦꯁꯇꯤꯚꯦꯜ ꯄꯥꯡꯊꯣꯛꯏꯁꯦ ꯀꯔꯤꯒꯤꯅꯣ ꯍꯥꯏꯀꯥꯟꯗ, ꯃꯅꯤꯄꯨꯔꯒꯤ ꯇꯨꯔꯤꯖꯝꯁꯦ ꯁꯤ ꯆꯥꯎꯈꯠꯅꯕꯅꯤ꯫ ꯇꯨꯔꯤꯖꯝ ꯆꯥꯎꯈꯠꯄ ꯍꯥꯏꯗꯤ ꯀꯩꯅꯣ? ꯑꯩꯈꯣꯏꯒꯤ ꯃꯥꯁꯤ ꯏꯟꯗꯁꯇ꯭ꯔꯤꯅꯤ, ꯅꯠꯇ꯭ꯔꯥ? ꯁꯦꯟꯊꯣꯛ ꯂꯝꯕꯤ ꯍꯦꯟꯒꯠꯅꯅꯕ, ꯃꯌꯥꯝꯁꯤ ꯁꯦꯟ ꯄꯥꯏꯅꯅꯕ, ꯊꯕꯛ ꯐꯪꯗꯕ ꯃꯌꯥꯝ ꯊꯕꯛ ꯐꯪꯅꯕ, ꯑꯗꯨꯒꯨꯝꯕ ꯃꯌꯥꯝꯁꯤꯒꯤ ꯋꯥꯈꯜꯂꯣꯟꯁꯤꯗ ꯇꯧꯕ ꯊꯕꯛ ꯑꯃꯅꯦꯕꯀꯣ꯫ ꯐꯦꯁꯇꯤꯚꯦꯜꯁꯤ ꯇꯧꯔꯤꯅꯤ, ꯌꯥꯝ ꯃꯔꯨ ꯑꯣꯏꯕ ꯐꯦꯁꯇꯤꯚꯦꯜ ꯑꯃꯅꯤꯀꯣ꯫ ꯑꯗꯨꯅ ꯍꯧꯖꯤꯛꯇꯤ ꯐꯦꯁꯇꯤꯚꯦꯜꯁꯤ ꯃꯍꯤ ꯃꯌꯥꯏ ꯆꯝꯕꯗꯧꯅ ꯑꯗꯨꯝ ꯇꯧꯏꯀꯣ, ꯃꯁꯤ ꯑꯩꯈꯣꯏ ꯑꯗꯨꯝ ꯈꯪꯉꯤ꯫ ꯑꯗꯨꯅ ꯍꯧꯖꯤꯛꯀꯤ IDPꯁꯤꯡꯅ ꯍꯥꯏꯕꯁꯨ ꯍꯥꯏꯕꯅꯤ, then ꯑꯇꯩ ꯑꯇꯩ ꯂꯨꯞ ꯃꯌꯥꯝ ꯑꯃ, ꯀꯣꯀꯣꯃꯤ ꯍꯣꯏ ꯃꯌꯥꯝꯅꯁꯨ ꯑꯗꯨꯝ ꯍꯥꯏꯔꯤꯁꯤꯅꯤ꯫ ꯉꯁꯥꯏꯒꯤ ꯀꯗꯥꯏꯗꯅꯣ ꯑꯩꯈꯣꯏꯅ ꯇꯨꯔꯤꯖꯝꯁꯤ ꯄ꯭ꯔꯃꯣꯠ ꯇꯧꯗꯣꯏ ꯃꯐꯝꯁꯤ ꯀꯗꯥꯏꯗꯅꯣ ꯁꯤꯅꯤ ꯍꯧꯖꯤꯛ꯫ ꯃꯩꯇꯩꯒ ꯀꯨꯀꯤꯒ, ꯅꯠꯇ꯭ꯔꯥ? ꯀꯨꯀꯤꯒ ꯅꯥꯒꯥꯒ, ꯅꯠꯇ꯭ꯔꯥ? ꯆꯪꯊꯣꯛ ꯆꯪꯁꯤꯟ ꯑꯝꯇ ꯃꯦꯃꯥꯟ ꯇꯥꯅ ꯑꯝꯇ ꯌꯥꯅꯗꯕ ꯃꯇꯝ꯫ ꯁꯤꯒꯤ ꯃꯔꯛꯁꯤꯗ ꯀꯗꯥꯏꯗꯅꯣ ꯑꯩꯈꯣꯏꯅ ꯇꯨꯔꯤꯖꯝꯅꯦꯅ, ꯑꯩꯈꯣꯏꯅ ꯆꯥꯎꯈꯠꯀꯅꯦꯅ ꯍꯥꯏꯔꯒ ꯀꯔꯤꯅꯣ ꯌꯦꯡꯉꯨꯗꯣꯏꯁꯦ ꯑꯝꯇ ꯍꯥꯏꯅꯁꯦ꯫ ꯆꯨꯝꯃꯤꯀꯣ ꯍꯥꯏꯁꯦ? ꯀꯅꯥ ꯂꯥꯛꯄꯤꯗꯣꯏꯅꯣ ꯁꯤꯅꯤ? ꯃꯄꯥꯟ ꯂꯝꯗ ꯃꯤ ꯂꯥꯛꯅꯤꯡꯒꯗ꯭ꯔꯥ ꯍꯥꯏꯕ ꯋꯥꯐꯝ ꯑꯃꯁꯨ ꯂꯩꯌꯦꯕ꯫ ꯀꯅꯥ ꯂꯥꯛꯄꯤꯗꯣꯏꯅꯣ ꯌꯦꯡꯕꯤꯔꯣꯕꯀꯣ꯫ ꯉꯁꯥꯏꯒꯤ ꯂꯣꯛꯇꯥꯛꯀꯤ ꯐꯖꯕ ꯃꯌꯥꯝ ꯂꯣꯏ ꯈꯪꯉꯤ, ꯅꯠꯇ꯭ꯔꯥ? ꯂꯣꯛꯇꯥꯛꯀꯤ ꯐꯖꯕ ꯌꯦꯡꯅꯕꯒꯤꯗꯃꯛꯇ ꯏꯪꯂꯦꯟ ꯃꯆꯥ ꯑꯝꯇ ꯂꯥꯛꯀꯗ꯭ꯔꯥ? UKꯗꯒꯤ ꯃꯤ ꯑꯝꯇ ꯂꯥꯛꯀꯗ꯭ꯔꯥ? USꯇꯒꯤ ꯃꯤ ꯑꯝꯇ ꯂꯥꯛꯀꯗ꯭ꯔꯥ? ꯀꯔꯤꯒꯤꯅꯣ ꯍꯥꯏꯔꯀꯥꯟꯗ ꯃꯅꯤꯄꯨꯔꯗꯤ ꯂꯩꯕ ꯌꯥꯕ ꯃꯐꯝ ꯑꯣꯏꯗꯕꯅꯤꯀꯣ, ꯆꯪꯕ ꯌꯥꯔꯣꯏ ꯑꯁꯦ ꯑꯊꯤꯡꯕ ꯊꯝꯈ꯭ꯔꯕꯅꯦꯕ ꯍꯥꯟꯅꯗꯒꯤ꯫ ꯍꯣꯏ꯫ ꯍꯥꯟꯅꯗꯒꯤ ꯑꯊꯤꯡꯕ ꯊꯝꯃꯤꯅꯦ꯫ ꯅꯣꯡꯃꯩ ꯄꯥꯏꯕ ꯃꯌꯥꯝꯅ ꯄꯤꯛ ꯊꯟꯅ ꯂꯩ, ꯁ꯭ꯇꯦꯠꯀꯤ ꯂꯣ ꯑꯦꯟ ꯑꯣꯔꯗꯔꯁꯦ ꯉꯥꯛꯄ ꯉꯝꯗꯗꯅ ꯂꯩꯔꯤꯕꯅꯤ꯫ ꯑꯗꯨꯅ ꯅꯣꯏ ꯀꯅꯥꯝꯇ ꯁꯤꯇꯤꯖꯦꯟ ꯑꯃꯠꯇ ꯆꯠꯄ ꯌꯥꯔꯣꯏ ꯁꯦ ꯍꯥꯟꯅꯗꯒꯤ ꯊꯤꯡꯉꯒ ꯂꯩꯈ꯭ꯔꯕ ꯃꯐꯝ ꯑꯃ ꯑꯣꯏꯔꯤꯅꯦ꯫ ꯁꯤ ꯂꯩꯀꯣ, ꯁꯤ ꯂꯩ꯫ ꯑꯗꯣ ꯁꯤꯒꯤ ꯃꯔꯛꯁꯤꯗ ꯑꯩꯈꯣꯏꯒꯤ ꯀꯩꯅꯣꯁꯤꯅ, ꯒꯚꯔꯟꯃꯦꯟꯠꯁꯤꯅ ꯁꯉꯥꯏ ꯐꯦꯁꯇꯤꯚꯦꯜꯁꯤ ꯄꯥꯡꯊꯣꯛꯇꯕ ꯌꯥꯗꯦ, ꯁꯤ ꯌꯥꯝꯅ ꯀꯟꯕ ꯄ꯭ꯔꯦꯁꯔ ꯑꯃ ꯂꯩ꯫ ꯑꯗꯨꯒ then ꯇꯧꯅꯕꯁꯨ ꯍꯣꯠꯅꯔꯤ, ꯇꯧꯁꯨ ꯇꯧꯅꯤ꯫ ꯒꯚꯔꯟꯃꯦꯟꯠꯅꯤ ꯇꯧꯅꯕ ꯐꯤꯔꯦꯞ ꯂꯧꯈ꯭ꯔꯕꯅꯤꯅ ꯇꯧꯔꯛꯀꯅꯦꯅ ꯈꯜꯂꯤ꯫ ꯑꯩꯈꯣꯏ ꯑꯗꯨꯝ ꯈꯪꯉꯤ, ꯃꯥꯏ ꯄꯥꯛꯄ ꯄꯥꯛꯇꯕ, ꯃꯤ ꯌꯥꯝꯅ ꯂꯥꯛꯄ ꯂꯥꯛꯇꯕ ꯃꯈꯜ ꯑꯃꯅꯤꯀꯣ꯫ ꯑꯗꯣ ꯁꯤ ꯄꯣꯠ ꯑꯃꯗꯤ ꯂꯩ꯫ ꯑꯗꯨꯅ ꯉꯁꯤꯁꯤ ꯑꯩꯈꯣꯏꯒꯤ ꯀꯩꯅꯣꯒꯤ ꯁꯉꯥꯏ ꯔꯟ ꯆꯦꯟꯈ꯭ꯔꯦꯀꯣ꯫ ꯁꯉꯥꯏ ꯔꯟ ꯍꯥꯏꯁꯤ ꯀꯩꯅꯣ? ꯁꯉꯥꯏ ꯐꯦꯁꯇꯤꯚꯦꯜꯁꯤ ꯍꯧꯔꯦ ꯍꯥꯏꯅ ꯃꯌꯥꯝꯗ ꯁꯛ ꯇꯥꯛꯄ ꯑꯣꯏꯅ ꯂꯝꯖꯦꯟ ꯑꯃ ꯆꯦꯟꯈ꯭ꯔꯦ꯫ ꯃꯤ 1500 ꯍꯣꯏ, ꯃꯤ 1500 ꯑꯣꯏꯒꯦꯔꯥ, 2 ꯆꯪꯒꯦꯔꯥ, 3 ꯆꯪꯒꯦꯔꯥ, ꯒꯚꯔꯟꯃꯦꯟꯠ ꯍꯥꯏꯁꯤꯗꯤ ꯑꯗꯨꯅꯤ, ꯏꯉꯝ ꯉꯝꯕ ꯄꯣꯠ ꯑꯃꯅꯤꯀꯣ꯫ ꯆꯦꯟꯈ꯭ꯔꯦ꯫ ꯁꯤ ꯂꯩꯔꯦ꯫ ꯑꯗꯒꯤꯗꯤ then ꯉꯔꯥꯡꯁꯤ ꯑꯩꯈꯣꯏꯒꯤ ꯀꯩꯅꯣꯅ ꯕꯣꯏꯀꯣꯠ ꯇꯧꯅꯦꯅ ꯂꯥꯎꯊꯣꯛꯏꯕ ꯀꯅꯥꯅꯣ ꯍꯥꯏꯔꯀꯥꯟꯗ ꯀꯣꯀꯣꯃꯤꯁꯤ ꯋꯥꯔꯤ ꯁꯥꯟꯅꯁꯦꯅ ꯍꯥꯏ꯫ ꯀꯅꯥꯅ ꯍꯥꯏ? ꯆꯤꯐ ꯁꯦꯀ꯭ꯔꯦꯇꯔꯤꯅ ꯆꯦ ꯑꯃ ꯉꯔꯥꯡ ꯏꯕꯒꯤ ꯄꯥꯎ ꯑꯃ ꯂꯥꯛꯏ꯫ ꯀꯣꯀꯣꯃꯤꯗ ꯆꯦ ꯏꯔꯦ, ꯉꯔꯥꯡ ꯊꯤꯜꯂꯛꯑꯦ, ꯅꯨꯡꯗꯥꯡ ꯊꯤꯜꯂꯛꯑꯦ ꯍꯥꯏꯔꯦ꯫ ꯊꯤꯟꯕꯁꯤꯗ ꯂꯥꯛꯏꯕ ꯋꯥꯔꯤ ꯁꯥꯗꯣꯏꯁꯤ ꯀꯔꯤ ꯋꯥꯔꯤꯅꯣ? ꯑꯦꯖꯦꯟꯗꯥ ꯑꯝꯇꯁꯨ ꯁꯤꯒꯤ ꯃꯇꯥꯡꯗ ꯋꯥꯔꯤ ꯁꯥꯗꯣꯏꯅꯤ, ꯁꯉꯥꯏꯒꯤ ꯃꯇꯥꯡꯗ ꯋꯥꯔꯤ ꯁꯥꯗꯣꯏꯅꯤ, ꯑꯣꯔ ꯅꯠꯇ꯭ꯔꯒꯅ IDPꯒꯤ ꯃꯇꯥꯡꯗ ꯋꯥꯔꯤ ꯑꯃ ꯁꯥꯟꯅꯁꯦꯁꯨ ꯍꯥꯏꯗꯕ, ꯑꯦꯖꯦꯟꯗꯥꯁꯨ ꯌꯥꯎꯗꯕ꯫ Then ꯑꯇꯣꯞꯄ ꯑꯃꯅ ꯑꯃꯨꯛ ꯀꯃꯥꯏꯅ ꯇꯧꯒꯦ ꯍꯥꯏ ꯀꯥꯟꯗ, ꯑꯩꯈꯣꯏꯒꯤ ꯉꯁꯥꯏꯒꯤ ꯋꯥꯔꯤ ꯁꯥꯕꯁꯤꯗ ꯑꯦꯖꯦꯟꯗꯥ ꯈꯛꯇ ꯅꯠꯇꯅ, ꯑꯩꯈꯣꯏꯒꯤ ꯃꯥꯒꯤ ꯑꯗꯨꯛꯀꯤ ꯃꯇꯤꯛ ꯇꯦꯟꯕ ꯍꯥꯏꯇꯥꯔꯦꯀꯣ꯫ ꯁꯉꯥꯏ ꯐꯦꯁꯇꯤꯚꯦꯜꯒꯤꯅ ꯑꯩꯈꯣꯏ ꯑꯗꯨꯝ ꯈꯪꯉꯤ, ꯌꯥꯝ ꯇꯦꯜꯂꯤ꯫ ꯇꯦꯟꯕꯅꯤꯅ ꯀꯣꯀꯣꯃꯤꯁꯤ ꯂꯨꯞ ꯃꯌꯥꯝ ꯑꯃ ꯌꯥꯎꯏ, ꯃꯌꯥꯝꯗ ꯄꯥꯎ ꯄꯤꯅꯤ, ꯀꯃꯥꯏꯅ ꯇꯧꯅ ꯀꯔꯝꯕ ꯑꯦꯡꯒꯜꯗ ꯁꯥꯒꯅꯤ, ꯃꯣꯏꯅ ꯀꯔꯤ ꯍꯥꯏꯔꯀꯥꯟꯗ ꯀꯔꯤ ꯍꯥꯏꯔꯛꯄ ꯌꯥꯏ ꯒꯥꯁꯤ ꯃꯣꯏ ꯅꯩꯅꯗꯣꯏ ꯅꯠꯇ꯭ꯔꯣ? ꯑꯗꯨꯒꯤ ꯇꯣꯉꯥꯟꯕ ꯃꯌꯥꯝꯁꯤ ꯄꯨꯂꯞ ꯀꯧꯔꯒ ꯐꯝꯃꯤꯟꯅꯕꯒꯤ ꯃꯇꯝ ꯑꯃ ꯑꯗꯨ ꯐꯪꯗ꯭ꯔꯦ꯫ ꯌꯥꯝ ꯇꯦꯟꯕꯅꯤꯅ ꯋꯥꯔꯤ ꯁꯥꯔꯔꯣꯏꯅ ꯌꯥꯊꯣꯛꯈ꯭ꯔꯦ, ꯍꯥꯏꯗꯣꯛꯈ꯭ꯔꯦ꯫ ꯃꯤꯟꯁ ꯃꯁꯤꯅ ꯇꯥꯛꯄꯗꯤ ꯕꯣꯏꯀꯣꯠꯁꯦ ꯑꯗꯨꯝ ꯆꯠꯊꯔꯅꯦꯅ ꯍꯥꯏꯔꯦ, ꯅꯠꯇ꯭ꯔꯥ? ꯍꯧꯖꯤꯛ ꯆꯠꯊꯔꯅꯤ ꯍꯥꯏꯕꯁꯤ ꯅꯨꯡꯗꯥꯡ ꯋꯥꯏꯔꯝ ꯄ꯭ꯔꯦꯁ ꯀꯟꯐꯔꯦꯟꯁ ꯇꯧꯈ꯭ꯔꯦ꯫ ꯇꯧꯔꯀꯥꯟꯗ ꯇꯥꯡ 21ꯁꯦ ꯃꯁꯤꯗꯩꯗ ꯑꯩꯈꯣꯏꯒꯤ ꯃꯌꯥꯝ ꯄꯨꯝꯅꯃꯛꯁꯤꯡꯁꯤ ꯁꯤꯟꯊꯥ ꯂꯦꯞꯄꯤꯔꯣ꯫ ꯁꯤꯟꯊꯥ ꯂꯦꯞꯄꯣꯏꯗꯤ ꯃꯌꯥꯝ ꯈꯪꯕꯤꯔꯝꯒꯅꯤ꯫ ꯁꯤꯟꯊꯥ ꯂꯦꯞꯄ ꯍꯥꯏꯁꯦ ꯑꯩꯈꯣꯏ ꯁ꯭ꯋꯥꯏꯗꯗꯤ ꯕꯟꯅꯦꯁꯦ ꯑꯗꯨꯝ ꯈꯪꯕꯤꯔꯣ꯫ ꯐꯖꯕ ꯋꯥꯍꯩꯒꯤ ꯋꯥꯅꯤꯀꯣ꯫ ꯁꯤꯟꯊꯥ ꯂꯦꯞꯄꯤꯔꯣ ꯍꯥꯏꯗꯤ ꯕꯟ ꯇꯧꯕꯤꯔꯣ, ꯕꯟ ꯇꯧꯔꯁꯤ ꯍꯥꯏꯕꯅꯤ꯫ ꯑꯗꯨꯒ ꯂꯩꯀꯥꯏ ꯂꯩꯀꯥꯏ ꯈꯨꯗꯤꯡꯗ ꯄꯥꯛꯇꯛ ꯄꯥꯛꯇꯛꯅꯅ ꯑꯩꯈꯣꯏꯒꯤ, ꯀꯔꯤ ꯍꯥꯏꯇꯥꯔꯦ, ꯋꯥꯀꯠ ꯐꯝꯃꯁꯤ ꯁꯤꯅꯦꯕꯀꯣ ꯂꯥꯛꯏꯁꯦ꯫ ꯍꯧꯖꯤꯛꯇꯤ ꯃꯨꯛꯅꯔꯦ, ꯃꯨꯛꯅꯔꯦ꯫ ꯀꯔꯤꯒ ꯃꯨꯛꯅꯔꯦ? ꯃꯅꯤꯄꯨꯔ ꯒꯚꯔꯟꯃꯦꯟꯠꯀ, then ꯀꯩꯅꯣꯒ, ꯁꯤꯚꯤꯜ ꯁꯣꯁꯥꯏꯇꯤ ꯑꯣꯔꯒꯅꯥꯏꯖꯦꯁꯟ ꯄ꯭ꯂꯁ ꯀꯩꯗꯧꯕ IDPꯁꯤꯡꯒ ꯃꯨꯛꯅꯔꯦ꯫ Then ꯑꯗꯒꯤꯗꯤ ꯁꯤꯗ ꯀꯅꯥ ꯀꯅꯥ ꯁꯧꯒꯠꯂꯛꯏ ꯍꯥꯏꯔꯒꯗꯤ, ꯌꯥꯝ ꯌꯥꯝꯃꯦ꯫ ꯀ꯭ꯂꯕ ꯃꯌꯥꯝꯁꯤ ꯅꯨꯃꯤꯠ ꯈꯨꯗꯤꯡꯒꯤ ꯁꯧꯒꯠꯄꯒꯤ ꯄꯥꯎ ꯂꯥꯛꯄ, then ꯑꯗꯒꯤꯗꯤ ꯇꯧꯔꯣꯏꯗꯕꯅꯤ, ꯁꯉꯥꯏ ꯐꯦꯁꯇꯤꯚꯦꯜ ꯇꯧꯔꯣꯏꯗꯕꯅꯤ ꯍꯥꯏꯕ ꯃꯌꯥꯝ ꯑꯃ ꯌꯥꯝ ꯂꯥꯛꯏ ꯀꯣ꯫ ꯁꯤ ꯃꯌꯥꯝꯁꯤ ꯑꯩꯈꯣꯏꯅ ꯍꯥꯞꯄ ꯉꯝꯗꯕꯒꯤ ꯋꯥꯅꯤ, ꯌꯥꯝ ꯂꯥꯛꯈ꯭ꯔꯕ ꯄꯣꯠ ꯑꯃꯅꯤ꯫ ꯑꯗꯨꯅ ꯁꯤꯗꯒꯤ ꯍꯦꯟꯗꯣꯛꯑꯗꯅ ꯁꯉꯥꯏ ꯐꯦꯁꯇꯤꯚꯦꯜꯒꯤ ꯚꯦꯅꯨꯒꯤ ꯅꯍꯥꯟꯈꯩꯗꯤ ꯒꯥꯔꯤ ꯊꯝꯐꯝ ꯑꯣꯏꯔꯤꯕ ꯃꯐꯝꯗꯨꯐꯥꯎꯗ ꯂꯩꯀꯥꯏꯅ ꯒꯥꯔꯤ ꯊꯝꯕ ꯌꯥꯔꯣꯏ ꯍꯥꯏꯒꯠꯂꯛꯑꯕꯅꯤ, ꯅꯠꯇ꯭ꯔꯥ? ꯁꯤ ꯂꯥꯛꯑꯕꯅꯤ꯫ ꯑꯗꯒꯤꯗꯤ ꯑꯩ ꯁꯨꯝ ꯂꯥꯛꯈꯤꯅꯦꯅ ꯈꯜꯂꯤ꯫ ꯉꯁꯥꯏꯒꯤ ꯑꯩꯈꯣꯏ ꯌꯦꯡꯁꯨ ꯌꯦꯡꯁꯦꯕꯀꯣ, ꯗꯨꯀꯥꯟ ꯃꯌꯥꯝ ꯑꯃ, ꯍꯥꯏꯕꯗꯤ ꯑꯩꯈꯣꯏ ꯀꯩꯅꯣ ꯃꯌꯥꯝ, ꯁ꯭ꯇꯣꯜ ꯃꯌꯥꯝ ꯑꯃ ꯍꯥꯡꯗꯣꯏ ꯅꯠꯇ꯭ꯔꯥ? ꯍꯥꯡꯗꯣꯏꯁꯤꯗ ꯀꯔꯤꯅꯣ ꯌꯣꯟꯗꯣꯏꯁꯤ ꯁꯤꯅꯤ꯫ ꯈ꯭ꯋꯥꯏꯔꯝꯕꯟ ꯀꯩꯊꯦꯜꯗ ꯄꯣꯠ ꯁꯤꯠꯂꯣꯏ ꯁꯤꯠꯇ꯭ꯔꯕ ꯃꯇꯝꯁꯤꯗ ꯑꯗꯨꯗ ꯌꯣꯜꯂ ꯀꯔꯤ ꯁꯤꯠꯇꯣꯏꯅꯣ ꯁꯤꯅꯤꯗ ꯑꯩꯈꯣꯏ ꯂꯥꯛꯇꯣꯏꯁꯤ꯫ ꯑꯗꯒꯤ then ꯁꯣꯝ ꯅꯥꯀꯟꯗ ꯏꯔꯥꯡ ꯄꯂꯥꯡ ꯃꯌꯥꯝ ꯑꯃ ꯇꯧꯅꯦꯅ ꯉꯥꯏ ꯂꯩꯔꯀꯥꯟꯗ ꯀꯅꯥꯅ ꯂꯥꯛꯇꯣꯏꯅꯣ ꯁꯤꯅꯤ꯫ ꯑꯗꯨꯅ ꯍꯟꯗꯛꯀꯤ ꯁꯉꯥꯏ ꯐꯦꯁꯇꯤꯚꯦꯜꯁꯤ ꯃꯄꯨꯡ ꯏꯐꯥ ꯐꯥꯔꯣꯏꯗ꯭ꯔꯥ ꯍꯥꯏꯕꯒꯤ ꯑꯩꯈꯣꯏꯗ ꯅꯨꯡꯉꯥꯏꯇꯕ ꯑꯃꯁꯨ ꯂꯩꯀꯣ꯫ ꯑꯗꯨꯅ ꯒꯚꯔꯟꯃꯦꯟꯠꯅ ꯇꯧꯗ ꯌꯥꯗꯦꯅ ꯈꯟꯕꯁꯦ, ꯃꯁꯤꯒꯤꯁꯤꯁꯨ ꯈꯤꯇꯪ ꯍꯟꯗꯣꯛꯑꯝꯕ ꯆꯨꯝꯕ꯭ꯔꯥ ꯍꯥꯏꯅ ꯈꯟꯕꯅꯤ꯫ ꯆꯍꯤ 2 ꯑꯃꯁꯨ ꯄꯥꯡꯊꯣꯛꯈꯤꯗ꯭ꯔꯦ, ꯅꯠꯇ꯭ꯔꯥ? ꯆꯍꯤ 2 ꯑꯃꯁꯨ ꯄꯥꯡꯊꯣꯛꯈꯤꯗ꯭ꯔꯦ꯫ ꯀꯦꯂꯦꯟꯗꯔ ꯏꯌꯥꯔꯗ ꯂꯩꯕ ꯄꯣꯠꯅꯤ, ꯕꯖꯦꯠ ꯑꯗꯨꯝ ꯍꯥꯞꯄ ꯂꯩꯕꯅꯤ, ꯕꯖꯦꯠ ꯃꯥꯡ ꯇꯥꯕ ꯅꯠꯇ꯭ꯔꯣ? ꯑꯗꯨ ꯕꯖꯦꯠꯇꯨꯒꯤ ꯀꯥꯟꯅꯕꯁꯨ ꯑꯗꯨꯝ ꯂꯩꯔꯤꯅꯦ ꯃꯣꯏꯗ꯫ ꯑꯗꯨꯒ then ꯌꯦꯡꯁꯦꯕꯀꯣ, ꯃꯅꯤꯄꯨꯔꯁꯦ ꯀꯌꯥꯝ ꯅꯨꯡꯉꯥꯏꯒꯦꯗ, ꯑꯩꯈꯣꯏꯒꯤ ꯉꯔꯥꯡ ꯅꯍꯥꯟ ꯑꯩꯈꯣꯏꯒꯤ ꯏꯟꯗꯤꯌꯟ ꯑꯥꯔꯃꯤꯒꯤ ꯈꯣꯡ ꯂꯥꯟꯃꯤꯒꯤ ꯃꯀꯣꯛ ꯑꯣꯏꯔꯤꯕ ꯑꯩꯈꯣꯏꯒꯤ ꯎꯄꯦꯟꯗ꯭ꯔ ꯗ꯭ꯋꯤꯕꯦꯗꯤꯅ ꯃꯥꯅ ꯍꯥꯏ, ꯃꯅꯤꯄꯨꯔꯁꯦ ꯏꯪ ꯇꯞꯄꯒꯤ ꯐꯤꯕꯝ ꯍꯟꯖꯜꯂꯦ꯫ PR ꯂꯥꯛꯄꯗꯒꯤ꯫ PR ꯂꯥꯛꯄꯗꯒꯤ ꯍꯟꯖꯜꯂꯦꯅ ꯃꯥꯅ ꯍꯥꯏ꯫ ꯃꯥꯅ ꯍꯥꯏꯁꯤ ꯌꯥꯝ ꯐꯖꯅ ꯍꯥꯏꯈ꯭ꯔꯦ꯫ ꯑꯩꯈꯣꯏꯒꯤ ꯗꯨꯔꯥꯟ ꯀꯞ ꯍꯟꯗꯛ ꯇꯧꯏ, ꯃꯥꯁꯨ ꯆꯠꯂꯤ, ꯀꯔꯤꯝ ꯇꯧꯗꯦ, ꯐꯖꯅ ꯇꯧꯏ, ꯃꯌꯥꯝ ꯃꯤ ꯆꯣꯟꯈꯩ ꯌꯦꯡꯉꯤꯁꯤꯅꯤ ꯍꯥꯏꯀꯣ꯫ ꯑꯗ ꯀꯩꯅꯣꯒꯤ ꯂꯩꯄꯥꯛꯁꯤꯒꯤ ꯄ꯭ꯔꯥꯏꯝ ꯃꯤꯅꯤꯁꯇꯔ ꯁꯦꯞꯇꯦꯝꯕꯔ ꯊꯥꯗ ꯃꯅꯤꯄꯨꯔꯗ ꯆꯠꯂꯤ, ꯃꯐꯝ ꯑꯅꯤ ꯆꯠꯂꯤ, ꯃꯤꯅ ꯄꯤꯛ ꯊꯜꯂꯤ, ꯈꯪꯕ꯭ꯔꯥ? ꯄꯤꯛ ꯊꯜꯂꯤ꯫ ꯑꯗ then ꯍꯧꯖꯤꯛ ꯑꯃꯨꯛ ꯍꯥꯏꯔꯦ, ꯑꯃꯨꯛ ꯃꯥꯅ ꯑꯃꯨꯛ ꯍꯥꯏꯔꯦ, ꯑꯗꯣ ꯁꯉꯥꯏ ꯐꯦꯁꯇꯤꯚꯦꯜ ꯂꯥꯛꯑꯦ, ꯑꯁꯤꯁꯨ ꯃꯤ ꯄꯤꯛ ꯊꯟꯒꯅꯤ, ꯃꯥꯁꯨ ꯇꯉꯥꯏ ꯐꯗ꯭ꯔꯒ ꯃꯥꯁꯨ ꯆꯠꯄꯒꯤ ꯐꯤꯕꯝꯗ ꯂꯩꯅꯤꯅ ꯃꯥ ꯆꯠꯄ ꯌꯥꯏ ꯍꯥꯏ꯫ ꯌꯦꯡꯉꯁꯤꯀꯣ ꯑꯃꯨꯛꯁꯨ, ꯇꯥꯡ 20ꯗ ꯑꯩꯈꯣꯏꯒꯤ RSSꯀꯤ ꯆꯤꯐ ꯂꯥꯛꯀꯅꯤ, ꯃꯣꯍꯟ ꯚꯒꯋꯠ ꯂꯥꯛꯀꯅꯤ꯫ ꯇꯥꯡ 21ꯗ JP ꯅꯗꯥ ꯂꯥꯛꯀꯅꯤ, BJPꯒꯤ ꯄ꯭ꯔꯁꯤꯗꯦꯟꯠꯁꯨ ꯑꯣꯏ, then ꯑꯗꯒꯤꯗꯤ ꯃꯥꯁꯤ ꯍꯦꯜꯊ ꯑꯦꯟ ꯐꯦꯃꯤꯂꯤ ꯋꯦꯜꯐꯤꯌꯥꯔꯒꯤ ꯃꯤꯅꯤꯁꯇꯔꯅꯤ꯫ ꯑꯗꯣ ꯃꯥꯒꯤ ꯀꯩꯅꯣꯗꯤ ꯁꯉꯥꯏꯗ ꯇꯥꯔꯒꯦꯠ ꯇꯧꯗꯦ, ꯁꯉꯥꯏꯒꯤꯗꯤ ꯃꯥ ꯌꯥꯎꯗꯕ ꯌꯥꯏꯅ ꯈꯜꯂꯤ꯫ ꯃꯥꯗꯤ ꯔꯤꯝꯁꯇ ꯂꯥꯛꯀꯗꯕꯅꯤ꯫ ꯔꯤꯝꯁꯀꯤ ꯇꯣꯉꯥꯟ ꯇꯣꯉꯥꯟꯕ ꯒꯕꯔꯅꯤꯡ ꯕꯣꯗꯤꯒꯤ ꯃꯤꯇꯤꯡꯒ ꯌꯥꯝ ꯂꯩꯌꯦꯕꯀꯣ꯫ ꯃꯥꯒꯤ ꯇꯣꯉꯥꯟꯕ ꯃꯌꯥꯝ ꯑꯃ ꯂꯩ꯫ ꯑꯗꯨꯒꯨꯝꯕ ꯃꯌꯥꯝ ꯑꯃ ꯂꯩ꯫ ꯑꯗꯒꯤ then ꯁꯤꯗꯒꯤ ꯍꯦꯟꯗꯣꯛꯇꯅ ꯃꯥꯅ ꯍꯥꯏꯔꯛꯏꯁꯤ ꯄ꯭ꯔꯥꯏꯝ ꯃꯤꯅꯤꯁꯇꯔ ꯐꯥꯎ, ꯀꯩꯅꯣ, ꯄ꯭ꯔꯁꯤꯗꯦꯟ ꯐꯥꯎ, ꯄ꯭ꯔꯁꯤꯗꯦꯟꯁꯨ ꯂꯥꯛꯄ ꯌꯥꯏ꯫ ꯂꯥꯛꯄ ꯌꯥꯏ꯫ ꯂꯣ ꯑꯦꯟ ꯑꯣꯔꯗꯔ ꯐꯤꯕꯝ ꯐꯒꯠꯂꯕꯅꯤꯅ꯫ ꯁꯤꯅꯦꯕ ꯂꯥꯛꯏꯁꯤꯡꯁꯦ꯫ ꯑꯗꯨꯅꯗꯤ ꯍꯧꯖꯤꯛ ꯑꯃꯨꯛ ꯍꯥꯏꯗꯣꯔꯦ, ꯁꯉꯥꯏ ꯐꯦꯁꯇꯤꯚꯦꯜꯒ ꯐꯖꯅ ꯇꯧꯔꯒꯗꯤ, ꯁꯉꯥꯏ ꯐꯦꯁꯇꯤꯚꯦꯜ ꯇꯧꯔꯕꯅꯤꯅ ꯃꯅꯤꯄꯨꯔꯗ ꯏꯪꯅ ꯆꯤꯛꯅ ꯅꯨꯡꯉꯥꯏ ꯌꯥꯏꯐꯅ ꯄꯥꯜꯂꯦ, PR ꯂꯩꯕꯗꯒꯤ꯫ ꯍꯥꯟꯅ ꯄꯣꯄꯨꯂꯔ ꯒꯚꯔꯟꯃꯦꯟ ꯑꯃ ꯂꯩꯔꯝ ꯇꯥꯔꯗꯤ ꯁꯤ ꯉꯝꯃꯝꯃꯣꯏꯗꯕꯅꯤ, PR ꯂꯩꯕꯗꯒꯤ ꯉꯝꯃꯤꯅꯦꯅ ꯂꯩꯄꯥꯛ ꯃꯤꯌꯥꯝ ꯃꯃꯥꯡꯗ ꯎꯠ ꯆꯥꯏꯅꯅꯕꯅꯦ꯫ ꯁꯤ ꯀꯃꯥꯏꯅ ꯍꯥꯏꯔꯣꯏꯗꯣꯏꯅꯣ? ꯁꯤꯅꯦꯀꯣ ꯂꯥꯛꯏꯁꯤꯡꯁꯦ꯫ ꯁꯣꯝꯗꯗꯤ ꯀꯃꯥꯏꯅ ꯇꯧꯔꯤ? ꯁꯣꯝꯒꯤ ꯑꯃꯨꯛ ꯌꯦꯡꯉꯁꯤꯀꯣ꯫ ꯁꯣꯝꯒꯤ ꯑꯃꯨꯛ ꯌꯦꯡꯉꯁꯤ꯫ ꯉꯁꯤ ꯑꯩꯈꯣꯏꯒꯤ ꯃꯩꯇꯩꯅ, ꯃꯩꯇꯩ ꯍꯥꯏꯇꯥꯔꯦ, ꯋꯥꯔꯧ ꯌꯥꯗꯦꯀꯣ, ꯃꯅꯤꯄꯨꯔꯤ ꯍꯥꯏꯔꯁꯨ ꯌꯥꯏ, ꯀꯩꯁꯨ ꯀꯥꯏꯗꯦ, ꯃꯩꯇꯩ ꯍꯥꯏꯔꯁꯨ ꯌꯥꯏ, ꯀꯩꯝ ꯀꯥꯏꯗꯦ꯫ ꯑꯩꯈꯣꯏꯗ ꯄ꯭ꯔꯥꯏꯗ ꯀꯣ, ꯆꯥꯎꯊꯣꯛꯆꯕ ꯑꯃꯈꯛ ꯂꯩ꯫ ꯑꯩꯈꯣꯏ ꯃꯩꯇꯩꯅꯤ, ꯑꯩꯈꯣꯏ ꯃꯅꯤꯄꯨꯔꯤ ꯃꯆꯥꯅꯤ꯫ ꯆꯍꯤ 2000-3000ꯒꯤ ꯃꯃꯥꯡꯒꯤ ꯄꯨꯋꯥꯔꯤ ꯂꯩꯕꯅꯤ, ꯅꯠꯇ꯭ꯔꯥ? ꯍꯣꯏ꯫ ꯁꯥꯎꯠ ꯏꯁ ꯑꯦꯁꯤꯌꯥꯗ ꯃꯉꯥꯜ ꯅꯥꯏꯔꯝꯕꯅꯤ, ꯃꯅꯤꯡ ꯇꯝꯕ ꯂꯩꯄꯥꯛ ꯑꯃ ꯑꯣꯏꯅ ꯂꯩꯔꯝꯕꯅꯤ, ꯅꯠꯇ꯭ꯔꯥ? ꯁꯤꯒꯤ ꯆꯥꯎꯊꯣꯛꯆꯕꯗꯨ ꯉꯁꯤ ꯀꯥꯏ ꯆꯠꯈ꯭ꯔꯒꯦ ꯁꯤꯅꯤ? ꯀꯥꯏ ꯆꯠꯈ꯭ꯔꯦ? ꯑꯝꯇ ꯌꯦꯡꯁꯦꯕꯀꯣ꯫ ꯁꯤ ꯑꯝꯇ ꯈꯟꯕꯤꯔꯣ ꯃꯌꯥꯝ ꯄꯨꯝꯅꯃꯛ꯫ Then ꯑꯇꯣꯞꯄ ꯑꯃꯅ ꯑꯩꯈꯣꯏꯒꯤ ꯏꯀꯥꯏ ꯈꯨꯝꯅꯕ ꯄꯨꯝꯅꯃꯛ ꯃꯥꯡꯈ꯭ꯔꯦ ꯀꯣ꯫ ꯑꯩꯈꯣꯏꯒꯤ ꯃꯩꯇꯩꯒꯤ ꯑꯣꯔ ꯃꯅꯤꯄꯨꯔꯒꯤ ꯏꯀꯥꯏ ꯈꯨꯝꯅꯕ ꯄꯨꯝꯅꯃꯛ ꯂꯣꯏ ꯃꯥꯡꯈ꯭ꯔꯦ ꯍꯧꯖꯤꯛ꯫ ꯃꯥꯅꯦ꯫ ꯁꯤ ꯍꯟꯖꯟꯅꯅꯕ PR ꯒꯚꯔꯟꯃꯦꯟꯅ ꯀꯔꯤ ꯍꯣꯠꯅꯔꯤ? ꯀꯔꯤ ꯍꯣꯠꯅꯔꯤꯒꯦ ꯁꯤꯅꯤ꯫ ꯑꯗꯣ ꯏꯟꯗꯤꯌꯥꯒꯤ ꯁꯤꯇꯤꯖꯦꯟꯅꯤ ꯑꯩꯈꯣꯏꯁꯤ, ꯅꯠꯇ꯭ꯔꯥ? ꯁꯤꯇꯤꯖꯦꯟꯅꯤ꯫ ꯏꯟꯗꯤꯌꯥꯒꯤ ꯁꯤꯇꯤꯖꯦꯟ ꯑꯣꯏꯔꯤꯕ ꯑꯩꯈꯣꯏꯁꯦ ꯏꯁꯥꯒꯤ ꯏꯔꯝꯗ ꯍꯧꯖꯤꯛꯁꯦ ꯔꯤꯐ꯭ꯌꯨꯖꯤ ꯑꯣꯏꯔꯦ, ꯅꯠꯇ꯭ꯔꯣ? ꯈꯪꯕꯤꯔꯝꯒꯅꯤ, ꯏꯁꯥꯒꯤ ꯌꯨꯝ, ꯃꯅꯤꯄꯨꯔꯁꯤ ꯏꯁꯥꯒꯤ ꯌꯨꯝꯅꯤ, ꯅꯠꯇ꯭ꯔꯥ? ꯑꯩꯈꯣꯏꯒꯤ ꯑꯍꯜ ꯂꯃꯟ, ꯂꯥꯏ ꯒꯨꯔꯨ ꯃꯌꯥꯝꯁꯤꯡꯗꯨꯅ ꯃꯊ꯭ꯋꯥꯏ ꯀꯠꯂꯒ, ꯏ ꯀꯠꯂꯒ ꯄꯤꯔꯝꯕ ꯕꯥꯎꯟꯗꯔꯤ ꯑꯩꯈꯣꯏꯗ ꯄꯤꯔꯝꯃꯤ, ꯅꯠꯇ꯭ꯔꯣ? ꯃꯥꯅꯦ꯫ ꯑꯗꯨ ꯕꯥꯎꯟꯗꯔꯤꯗꯨ ꯉꯁꯤ ꯑꯩꯈꯣꯏꯅ ꯉꯥꯛꯄ ꯉꯝꯗꯦ, ꯅꯠꯇ꯭ꯔꯥ? ꯑꯩꯒꯤ ꯃꯐꯝꯗꯒꯤ, ꯑꯩꯒꯤ ꯄꯣꯛꯅꯐꯝ ꯂꯝꯗꯝꯗ ꯑꯩꯁꯦ ꯂꯥꯟ ꯆꯦꯜꯂꯒ ꯂꯩꯔꯤꯅꯤ, ꯏꯟꯇꯔꯅꯦꯜꯂꯤ ꯗꯤꯁꯄ꯭ꯂꯦꯁ ꯄꯥꯔꯁꯟ ꯃꯌꯥꯝ ꯂꯩꯔꯤꯁꯤ ꯁꯤ ꯅꯠꯇ꯭ꯔꯣ? ꯅꯠꯇ꯭ꯔꯣ? ꯁꯤꯒꯤ ꯃꯌꯥꯝꯁꯤ ꯍꯟꯖꯤꯟꯅꯕꯗꯤ ꯍꯣꯠꯅꯗꯦ, ꯅꯠꯇ꯭ꯔꯥ? ꯁꯣꯝ ꯅꯥꯀꯟꯗꯅ ꯀꯃꯥꯏꯅ ꯇꯧꯏ? ꯕꯥꯎꯟꯗꯔꯤ ꯈꯥꯒꯠꯂꯛꯏ꯫ ꯀꯅꯥꯅ ꯈꯥꯏ? ꯁꯦꯟꯇ꯭ꯔꯦꯜ ꯐꯣꯔꯁꯁꯤꯡꯅ ꯈꯥꯏ꯫ ꯀꯔꯤ ꯀꯧꯏ? ꯕꯐꯔ ꯖꯣꯟ ꯀꯧꯏ꯫ ꯁꯤꯅꯤ꯫ ꯑꯩꯒꯤ ꯂꯝꯗ ꯆꯠꯆꯒꯦ ꯍꯥꯏ ꯀꯥꯟꯗ, "ꯆꯠꯄ ꯌꯥꯔꯣꯏ꯫" ꯀꯔꯤꯒꯤꯅꯣ ꯍꯥꯏ, "ꯆꯠꯄ ꯌꯥꯗꯦꯅꯦ, ꯅꯣꯏ ꯈꯨꯗꯣꯡꯊꯤꯕ ꯅꯪꯒꯅꯤꯅꯦ", ꯅꯠꯇ꯭ꯔꯣ? ꯅꯠꯇ꯭ꯔꯣ? ꯑꯩꯒꯤ ꯂꯝꯗ ꯆꯠꯆꯒꯦ ꯐꯥꯎ ꯃꯣꯏꯅ ꯊꯤꯡꯉꯤ, ꯅꯠꯇ꯭ꯔꯣ? ꯅꯠꯇ꯭ꯔꯣ? ꯑꯗꯨ ꯆꯠꯄ ꯌꯥꯅꯅꯕ ꯂꯝꯕꯤ ꯐꯥꯎ ꯌꯥꯠꯇꯦ, ꯅꯠꯇ꯭ꯔꯥ? ꯅꯦꯁꯅꯦꯜ ꯍꯥꯏꯋꯦ 2, then 37, ꯑꯩꯈꯣꯏ ꯆꯠꯄ ꯉꯝꯗꯦ, ꯅꯠꯇ꯭ꯔꯥ? ꯆꯠꯄ ꯉꯝꯗꯦ꯫ ꯑꯩꯈꯣꯏꯁꯦ ꯀꯌꯥꯝ ꯇꯣꯟꯈ꯭ꯔꯕꯅꯣ? ꯑꯗꯨ ꯑꯣꯏꯔꯒꯗꯤ ꯑꯩꯈꯣꯏꯕꯨ ꯀꯩꯅꯣꯅ, ꯒꯚꯔꯟꯃꯦꯟ ꯑꯁꯤꯅ ꯍꯥꯏꯇꯥꯔꯦ, PR ꯒꯚꯔꯟꯃꯦꯟꯁꯤꯅ ꯑꯩꯈꯣꯏꯁꯤ ꯉꯥꯏꯍꯥꯛꯇꯪꯗꯪ ꯑꯣꯏꯔꯒꯁꯨ ꯄꯣꯊꯥꯖꯅꯅꯕ, ꯀꯨꯏꯔꯦ ꯂꯥꯟ ꯅꯨꯡ ꯇꯧꯗꯅ ꯇꯧꯔꯤꯁꯤꯡꯁꯤꯗ ꯉꯥꯏꯍꯥꯛꯇꯪ ꯄꯣꯊꯥꯖꯅꯅꯕ ꯁ꯭ꯋꯥꯏꯗ ꯖꯒꯣꯏ ꯏꯁꯩ, ꯑꯥꯔꯠ ꯑꯦꯟ ꯀꯜꯆꯔꯒꯤ ꯑꯃ ꯑꯃꯒꯤ ꯇꯧꯔꯤꯕ ꯃꯌꯥꯝꯁꯤꯡꯁꯤ ꯌꯦꯡꯖꯁꯅꯨ, ꯑꯃ ꯇꯧꯖꯁꯅꯨ ꯍꯥꯏꯅ ꯁꯤꯟꯕꯅꯦꯅ ꯂꯧ ꯇꯥꯔꯒꯗꯤ, ꯖꯦꯜ ꯃꯅꯨꯡꯗ ꯂꯤꯂꯥ ꯇꯧꯕ ꯆꯞ ꯃꯥꯟꯅꯩ꯫ ꯖꯦꯜ ꯃꯅꯨꯡꯗ ꯂꯩꯔꯤꯕ ꯐꯥꯗꯣꯛ ꯇꯥꯔꯕ ꯃꯤ ꯑꯃꯅ ꯂꯤꯂꯥ ꯌꯦꯡꯉꯒ ꯀꯌꯥꯝ ꯅꯨꯡꯉꯥꯏꯗꯣꯏꯅꯣ? ꯅꯠꯇ꯭ꯔꯣ? ꯁꯤꯅꯦꯕꯀꯣ꯫ ꯊꯃꯣꯏꯗꯅ ꯃꯩꯒꯤ ꯆꯤꯡ ꯍꯣꯏ꯫ ꯄꯨꯔꯒ ꯑꯗꯨꯅ, ꯌꯥꯄꯣꯠꯇꯦꯕ꯫ ꯃꯌꯥꯝꯅ ꯁꯨꯝ ꯍꯥꯏꯅꯔꯦꯀꯣ, ꯕꯖꯦꯠꯇ ꯌꯥꯎꯔꯤꯕ ꯑꯩꯈꯣꯏ ꯁꯉꯥꯏ ꯐꯦꯁꯇꯤꯚꯦꯜꯒꯤ ꯂꯨꯄꯥ ꯀ꯭ꯔꯣꯔ 15ꯗꯨ ꯁꯥꯌꯦꯟ ꯉꯥꯌꯦꯟꯅꯔꯒ ꯂꯣꯏꯗꯅꯕ ꯁꯨꯝ ꯇꯧꯕ ꯑꯣꯏꯔꯝꯒꯅꯤꯗ꯫ ꯑꯗꯒꯤ ꯑꯃꯔꯣꯝꯗꯅ ꯑꯃꯨꯛ ꯀꯃꯥꯏꯅ ꯇꯧꯔꯦ? ꯉꯁꯥꯏꯒꯤ ꯂꯣ ꯑꯦꯟ ꯑꯣꯔꯗꯔꯒꯤ ꯐꯤꯕꯝꯁꯦ ꯐꯒꯠꯂꯦ, ꯏꯪꯅ ꯆꯤꯛꯅ ꯄꯥꯟꯕ ꯉꯝꯃꯦ, ꯀꯔꯤꯝ ꯇꯧꯗ꯭ꯔꯦ, ꯃꯅꯤꯄꯨꯔꯁꯦ ꯃꯍꯧꯁꯥꯒꯤ ꯃꯍꯧꯁꯥ ꯑꯣꯏꯔꯦ ꯁꯤꯅꯤ꯫ ꯑꯗꯨꯒ ꯎꯠ ꯆꯥꯏꯕ ꯌꯥꯅꯕ꯫ ꯎꯠ ꯆꯥꯏ ꯌꯥꯅꯕ꯫ ꯑꯗꯣ ꯁꯣꯝ ꯅꯥꯀꯟꯗ ꯇꯧꯔꯤꯅ ꯀꯃꯥꯏꯅ ꯇꯧꯔꯤ? ꯃꯤ ꯀꯌꯥꯒꯤ ꯃꯃꯤꯠꯇꯒꯤ ꯃꯄꯤ ꯆꯦꯟꯊꯔꯛꯏ ꯍꯧꯖꯤꯛ? ꯅꯠꯇ꯭ꯔꯣ? ꯑꯩ ꯉꯁꯥꯏ ꯍꯥꯏꯖꯩꯗꯨꯅꯤ, ꯑꯩꯈꯣꯏꯒꯤ ꯁꯤꯇꯤꯖꯦꯟ ꯑꯃ ꯑꯣꯏꯕꯒꯤ ꯔꯥꯏꯠ ꯀꯥꯏ ꯆꯠꯈ꯭ꯔꯒꯦ ꯁꯤꯅꯤ꯫ ꯑꯩꯒꯤ ꯄꯣꯛꯅꯐꯝ ꯂꯝꯗꯝꯗ ꯃꯤꯆꯦꯟ ꯑꯣꯏꯍꯟꯕ ꯁꯤꯕꯨ ꯑꯩꯒꯤ ꯁꯤꯇꯤꯖꯦꯟ ꯑꯃꯒꯤ ꯔꯥꯏꯠꯂꯣ? ꯐꯪꯐꯝ ꯊꯣꯛꯄ꯭ꯔꯣ? ꯑꯗꯨ ꯀꯅꯥꯅ ꯃꯥꯡꯍꯜꯂꯦ? ꯃꯣꯏꯅ ꯃꯥꯡꯍꯜꯂꯤ ꯅꯠꯇ꯭ꯔꯣ? ꯀꯅꯥꯅ ꯀꯟꯕꯤꯒꯗꯕꯅꯣ? ꯃꯣꯏꯅ ꯀꯟꯒꯗꯕ ꯅꯠꯇ꯭ꯔꯣ? ꯅꯠꯇ꯭ꯔꯣ? ꯑꯩꯈꯣꯏꯒꯤ ꯅꯤꯡꯇꯝꯕ, ꯑꯩꯈꯣꯏꯒꯤ ꯂꯝꯈꯩ ꯄꯨꯝꯅꯃꯛꯁꯤꯡꯁꯦ ꯑꯩꯈꯣꯏꯅ ꯏꯟꯗꯤꯌꯥꯗ ꯀꯠꯈ꯭ꯔꯕ ꯅꯠꯇ꯭ꯔꯣ? ꯑꯗꯨꯒ ꯀꯠꯈ꯭ꯔꯀꯥꯟꯗ ꯉꯁꯤ ꯑꯩꯈꯣꯏ ꯀꯔꯤ ꯑꯣꯏꯍꯟꯒꯦ ꯌꯦꯡꯉꯣ, ꯀꯔꯤ ꯑꯣꯏꯔꯒꯦ ꯑꯝꯇ ꯌꯦꯡꯉꯣ꯫ ꯁꯤꯒꯤ ꯃꯌꯥꯝꯁꯤꯒꯤ ꯅꯨꯡꯅꯥꯡꯕ, ꯁꯤ ꯃꯌꯥꯝꯁꯤ ꯑꯝꯇ ꯍꯥꯟꯅ ꯈꯟꯅꯁꯤ꯫ ꯀꯨꯝꯍꯩ, ꯍꯔꯥꯎ ꯀꯨꯝꯍꯩ, ꯐꯦꯁꯇꯤꯚꯦꯜ ꯏꯁ ꯍꯔꯥꯎ ꯀꯨꯝꯍꯩ ꯅꯠꯇ꯭ꯔꯣ ꯑꯃꯔꯣꯝꯗ ꯍꯥꯏꯔꯒꯗꯤ? ꯑꯗꯨꯅ ꯁꯤꯒꯤꯁꯤ ꯀꯣꯟꯅ ꯇꯧꯁꯤ, ꯁꯤꯗ ꯑꯝꯇ ꯃꯤꯠꯌꯦꯡ ꯆꯪꯁꯤ ꯍꯥꯏꯕꯅꯦꯕ, ꯅꯠꯇ꯭ꯔꯣ? ꯑꯩꯈꯣꯏ ꯍꯥꯟꯅ ꯑꯝꯇꯪ ꯅꯦꯁꯅꯦꯜ ꯍꯥꯏꯋꯦ 2ꯁꯦ ꯑꯝꯇ ꯐꯥꯎꯕ ꯌꯥꯍꯜꯂꯨ ꯍꯥꯏꯕꯅꯦꯕꯀꯣ꯫ ꯀꯔꯤꯒꯤꯅꯣ ꯐꯥꯎꯕ ꯉꯝꯗ꯭ꯔꯤꯁꯦ? ꯏꯟꯗꯤꯌꯥ ꯃꯄꯥꯡꯒꯜ ꯀꯜꯂꯦꯗꯥꯏꯅꯦ, ꯌꯥꯝ ꯀꯜꯂꯦꯗꯥꯏꯅꯦ꯫ ꯏꯟꯗꯤꯌꯥ ꯃꯄꯥꯡꯒꯜ ꯌꯥꯝ ꯀꯜꯂꯦꯌꯦ, ꯃꯥꯂꯦꯝꯗ ꯌꯥꯝ ꯀꯜꯂꯦ, ꯆꯥꯏꯅꯥ ꯂꯝꯕꯥ ꯄꯥꯗꯣꯏꯅꯤ, ꯄꯥꯀꯤꯁꯇꯥꯟ ꯂꯝꯕꯥ ꯄꯥꯗꯣꯏꯅꯤ, ꯀꯨꯀꯤ ꯂꯝꯕꯥ ꯄꯥꯕꯗꯤ ꯉꯝꯗꯦꯅꯦ ꯃꯣꯏ꯫ ꯅꯠꯇ꯭ꯔꯣ? ꯑꯗꯨꯗꯤ ꯀꯩ ꯉꯝꯗ꯭ꯔꯤꯅꯣ? ꯀꯨꯀꯤ ꯀꯌꯥꯝ ꯂꯩꯒꯦ? ꯈꯨꯖꯣꯛ ꯑꯃ ꯐꯥꯄꯣꯟꯇꯦ ꯅꯠꯇ꯭ꯔꯣ? ꯈꯨꯖꯣꯛ ꯑꯃ ꯐꯥꯄꯣꯟꯇꯦ꯫ ꯃꯣꯏꯒ ꯆꯞ ꯃꯥꯟꯅꯩ ꯅꯠꯇ꯭ꯔꯣ? ꯃꯣꯏꯒꯤ ꯑꯦꯖꯦꯟꯗꯥ ꯅꯠꯇ꯭ꯔꯣ ꯑꯗꯨꯗꯤ? ꯃꯣꯏꯒꯤ ꯑꯦꯖꯦꯟꯗꯥ ꯅꯠꯇ꯭ꯔꯣ ꯃꯩꯇꯩ ꯆꯪꯍꯟꯗꯕ ꯍꯥꯏꯁꯦ? ꯑꯗꯨ ꯑꯦꯖꯦꯟꯗꯥ ꯅꯠꯇ꯭ꯔꯕ? ꯑꯗꯨꯅ ꯉꯁꯤ ꯑꯩꯈꯣꯏꯗ ꯊꯃꯣꯏ ꯁꯣꯛꯄ ꯃꯌꯥꯝ ꯑꯃ ꯂꯩ꯫ ꯑꯩꯈꯣꯏꯒꯤ ꯔꯥꯏꯠ ꯄꯨꯝꯅꯃꯛ ꯃꯣꯏꯅ ꯃꯥꯡꯍꯜꯂꯦ꯫ ꯑꯩꯈꯣꯏꯒꯤ ꯆꯥꯎꯊꯣꯛꯆꯕ ꯄꯨꯝꯅꯃꯛ, ꯑꯩꯈꯣꯏꯒꯤ ꯄ꯭ꯔꯥꯏꯗ ꯄꯨꯝꯅꯃꯛ ꯀꯩꯗꯧꯔꯦ? ꯃꯣꯏꯅ ꯅꯝꯊꯔꯒ ꯊꯝꯕꯤꯔꯦ, ꯅꯠꯇ꯭ꯔꯥ? ꯃꯥꯂꯦꯝꯒꯤ ꯃꯤꯌꯥꯝ ꯃꯥꯡꯗ ꯑꯩꯈꯣꯏꯅ ꯃꯅꯤꯄꯨꯔꯤ ꯃꯆꯥ ꯑꯃ ꯑꯣꯏꯅ ꯉꯛ ꯊꯦꯛꯀꯠꯅ ꯂꯩꯔꯝꯕ ꯃꯌꯥꯝꯗꯣ ꯍꯧꯖꯤꯛꯇꯤ ꯏꯀꯥꯏ ꯐꯤꯔꯨꯛ ꯈꯨꯝꯍꯜꯂꯦ꯫ ꯀꯅꯥꯅ? ꯏꯟꯗꯤꯌꯥ ꯒꯚꯔꯟꯃꯦꯟꯠꯅ ꯏꯀꯥꯏ ꯐꯤꯔꯨꯛ ꯈꯨꯝꯍꯜꯂꯦ꯫ ꯃꯗꯨ ꯑꯝꯇꯪ ꯍꯥꯟꯅ ꯍꯟꯖꯤꯜꯍꯜꯂꯨ, ꯑꯗꯨꯒ ꯁꯉꯥꯏ ꯐꯦꯁꯇꯤꯚꯦꯜ ꯑꯗꯨ ꯀꯣꯟꯅ ꯄꯥꯡꯊꯣꯛꯑꯁꯨ ꯄꯥꯡꯊꯣꯛꯁꯤ ꯍꯥꯏꯕꯅꯤꯅꯦ, ꯅꯠꯇ꯭ꯔꯥ? ꯑꯩꯈꯣꯏ ꯀꯥꯟꯅꯗꯦ ꯍꯥꯏꯕ ꯅꯠꯇꯦ, ꯀꯥꯟꯅꯩ ꯍꯥꯏꯕꯅꯤꯗ꯫ ꯆꯣꯏ ꯆꯥꯡ ꯑꯝꯇ ꯑꯣꯜꯂꯒ ꯌꯦꯡꯁꯤ ꯍꯥꯏꯕꯅꯤ꯫ ꯑꯩꯈꯣꯏ ꯀꯩꯗꯧꯔꯤꯒꯦ, ꯑꯩꯈꯣꯏ ꯀꯔꯝꯕ ꯐꯤꯕꯝꯗ ꯂꯩꯔꯤꯒꯦ ꯑꯝꯇ ꯌꯦꯡꯕꯤꯌꯨ꯫ ꯀꯅꯥꯅ ꯄꯣꯠ ꯂꯩꯗꯣꯔꯤꯒꯦ, ꯀꯥꯏ ꯂꯩꯗꯣꯔꯤꯒꯦ ꯁꯤꯅꯤ꯫ ꯄꯩꯁꯥꯁꯨ ꯑꯝꯇ ꯄꯥꯏꯗꯦ, ꯅꯠꯇ꯭ꯔꯣ? ꯃꯥꯅꯦ꯫ ꯅꯠꯇꯦ, ꯀꯗꯥꯏꯗ ꯂꯩꯗꯣꯏꯅꯣ ꯁꯤꯅꯦꯕ꯫ ꯂꯩꯗꯣꯏꯁꯦ ꯀꯥꯏꯗꯅꯣ? ꯕꯖꯥꯔꯗ ꯄꯣꯠ ꯁꯤꯠꯇ꯭ꯔꯦ, ꯊꯪꯒꯥꯜ ꯕꯖꯥꯔ ꯁꯤꯠꯇ꯭ꯔꯦ, ꯄꯥꯎꯅꯥ ꯕꯖꯥꯔ ꯁꯤꯠꯇ꯭ꯔꯦ, ꯅꯠꯇ꯭ꯔꯥ? ꯀꯩꯊꯦꯜ ꯃꯌꯥꯏꯗ ꯄꯣꯠ ꯁꯤꯠꯇ꯭ꯔꯦ꯫ ꯁꯤꯗ ꯑꯁ꯭ꯋꯥꯏꯗ ꯇꯧꯔꯒ ꯀꯔꯤ ꯑꯍꯣꯡꯕ, ꯑꯍꯣꯡ ꯑꯆꯥꯎ ꯀꯔꯤ ꯐꯪꯗꯣꯔꯤꯒꯦꯕ? ꯁꯤꯗ ꯑꯃꯨꯛꯁꯨ ꯑꯩꯈꯣꯏ ꯃꯤꯔꯩꯕꯥꯛꯇꯒꯤ ꯑꯩꯈꯣꯏ ꯏꯁꯩ ꯁꯛꯄ ꯀꯥꯡꯕꯨ ꯑꯃ ꯂꯥꯛꯑꯒ ꯂꯨꯄꯥ ꯂꯥꯛ ꯂꯥꯛ ꯍꯩꯗꯣꯛꯀꯅꯤ ꯍꯥꯏꯔꯤꯅꯦ, ꯄꯤꯒꯅꯤ ꯍꯥꯏꯔꯤꯅꯦ꯫ ꯋꯟꯗꯔꯐꯨꯜ꯫ ꯁꯣꯝ ꯅꯥꯀꯟꯗꯅ ꯃꯤꯌꯥꯝ ꯄꯨꯝꯅꯃꯛ ꯎꯐꯨꯜ ꯄꯤꯖꯔꯤ, ꯅꯠꯇ꯭ꯔꯥ? PR ꯒꯚꯔꯟꯃꯦꯟꯠꯅ ꯃꯤꯌꯥꯝꯁꯦ ꯎꯐꯨꯜ ꯄꯤꯖꯔꯤ, ꯃꯁꯥ ꯅꯥꯍꯜꯂꯤ, ꯊꯨꯅ ꯁꯤꯍꯟꯗꯣꯔꯤ, ꯑꯁꯃꯥ ꯂꯩꯍꯟꯗꯣꯔꯤ, ꯅꯠꯇ꯭ꯔꯣ ꯇꯧꯔꯤꯁꯤꯡꯁꯦ? ꯎꯐꯨꯜ ꯆꯥꯗꯕ ꯂꯝꯕꯤ ꯀꯥꯏ ꯂꯩꯔꯤꯒꯦ? ꯑꯩꯁꯦ ꯔꯤꯀ꯭ꯋꯦꯁꯅꯤꯀꯣ, ꯑꯣꯅꯔꯦꯕꯜ ꯒꯚꯔꯅꯔꯁꯤ ꯑꯃꯨꯛꯇ ꯑꯩꯈꯣꯏ ꯑꯗꯨꯋꯥꯏꯗꯒ ꯂꯥꯛꯄꯤꯔꯗꯤ ꯌꯥꯝ ꯅꯨꯡꯉꯥꯏꯒꯗꯕꯅꯤ ꯀꯣ, ꯈꯣꯡꯅꯒ ꯑꯝꯇꯪ ꯆꯠꯃꯤꯟꯅꯔꯒ ꯆꯠꯄꯤꯔꯒꯗꯤꯕꯀꯣ, ꯌꯥꯝ ꯅꯨꯡꯉꯥꯏꯅꯦꯅ ꯈꯜꯂꯤ꯫ ꯈꯣꯡꯅ ꯅꯠꯇ꯭ꯔꯒ ꯒꯥꯔꯤ ꯃꯆꯥ ꯑꯝꯇꯪ ꯊꯧꯗꯣꯛ ꯉꯝꯃꯒꯗꯤ꯫ ꯁꯅꯥ ꯍꯛꯆꯥꯡꯗꯨ ꯑꯩꯈꯣꯏꯒꯤ ꯀꯝꯗꯧꯒꯦ ꯑꯝꯇ ꯌꯦꯡꯕꯤꯔ ꯈꯪꯒꯗꯕꯅꯤ꯫ ꯃꯗꯨꯅꯤ ꯅꯍꯥꯛꯅ ꯄꯥꯜꯂꯤꯕ, ꯅꯍꯥꯛꯀꯤ PRꯒꯤ ꯂꯩꯉꯥꯛꯁꯦ, ꯃꯗꯨꯗꯅꯤ ꯑꯩꯈꯣꯏꯅ ꯉꯁꯤ ꯈꯥꯡꯉꯤꯕ ꯑꯋꯥꯕꯁꯦ ꯑꯗꯨꯅꯦꯕꯀꯣ꯫ ꯑꯗꯨꯅꯅꯤ ꯑꯩꯈꯣꯏꯅ ꯃꯁꯤꯗ PRꯒꯤ ꯒꯚꯔꯟꯃꯦꯟꯠꯁꯦ ꯑꯐꯕ ꯒꯚꯔꯟꯃꯦꯟꯠ ꯑꯣꯏꯕ꯭ꯔꯥ ꯑꯣꯏꯗꯕ꯭ꯔꯥ ꯍꯥꯏꯗꯤ ꯑꯣꯏꯗꯦ ꯍꯥꯏꯁꯤꯅꯤ꯫ ꯌꯦꯡꯉꯣ, ꯍꯧꯖꯤꯛ ꯒꯚꯔꯟꯃꯦꯟꯠꯅ ꯇꯧꯅꯤ ꯍꯥꯏꯔꯦ, ꯌꯥꯝ ꯍꯥꯏꯔꯦ ꯍꯧꯖꯤꯛꯀꯣ꯫ ꯑꯗꯒꯤ ꯁꯉꯥꯏ ꯐꯦꯁꯇꯤꯚꯦꯜ ꯇꯧꯅꯤ ꯍꯥꯏꯔꯦ, MLA ꯃꯌꯥꯝ ꯀꯧꯔꯦ ꯉꯔꯥꯡ꯫ MLA ꯃꯌꯥꯝ ꯀꯧꯔꯦ, ꯍꯥꯟꯅꯒꯤ ꯆꯤꯐ ꯃꯤꯅꯤꯁꯇꯔ ꯑꯣꯏꯔꯝꯕ ꯀꯧꯔꯦ, ꯁ꯭ꯄꯤꯀꯔ ꯀꯧꯔꯦ, ꯅꯠꯇ꯭ꯔꯥ? ꯑꯣꯄꯣꯖꯤꯁꯟꯒꯤ ꯀꯧꯗꯦ, ꯀꯣꯡꯒ꯭ꯔꯦꯁꯀꯤ ꯀꯧꯗꯦ꯫ ꯑꯩꯈꯣꯏ ꯑꯗꯨꯝ ꯈꯪꯉꯤ ꯀꯧꯔꯣꯏ ꯍꯥꯏꯕ, ꯃꯣꯏ ꯑꯝꯇ ꯑꯣꯏꯕꯅꯤꯅ ꯀꯧꯔꯦ꯫ ꯀꯧꯔꯀꯥꯟꯗꯗꯤ ꯃꯆꯤꯟ ꯃꯌꯥ ꯌꯥꯎꯕ MLA ꯌꯥꯎꯅꯔꯦ, ꯅꯠꯇ꯭ꯔꯥ? ꯃꯔꯨꯑꯣꯏꯅ ꯑꯩꯈꯣꯏꯒꯤ ꯈꯨꯔꯥꯏ ACꯒꯤ MLA, ꯃꯥ ꯑꯆꯨꯝꯕ ꯈꯔꯁꯨ ꯑꯗꯨꯝ ꯉꯥꯡꯕꯅꯤ, ꯑꯗꯨꯒ ꯀꯤꯁꯨ ꯀꯤꯗꯕꯅꯦꯕꯀꯣ꯫ ꯒꯚꯔꯅꯔꯗ ꯍꯥꯏꯊꯔꯛꯑꯦ, ꯍꯧꯖꯤꯛ ꯃꯌꯥꯝ ꯑꯃ ꯍꯥꯏꯊꯔꯛꯑꯦ꯫ ꯀꯔꯤꯒꯤ ꯑꯩꯈꯣꯏ ꯀꯧꯔꯤꯅꯣꯁꯨ ꯍꯌꯦꯡ ꯍꯪꯆꯤꯠꯇ ꯉꯥꯏꯔꯀꯥꯟꯗ ꯅꯍꯥꯟꯈꯣꯏꯗꯤ ꯀꯩꯗꯧ ꯂꯩꯒꯦ ꯍꯥꯏꯒꯠꯂꯛꯑꯦ, ꯅꯠꯇ꯭ꯔꯥ? ꯁꯤ ꯍꯥꯏꯒꯠꯂꯛꯑꯦ꯫ ꯑꯗꯒꯤꯗꯤ ꯄ꯭ꯔꯥꯏꯝ ꯃꯤꯅꯤꯁꯇꯔꯒꯤ ꯃꯤꯡꯗ IDPꯁꯤꯡꯒꯤ ꯌꯨꯝ ꯁꯥꯅꯦꯅ ꯇꯧꯕꯗꯨꯅ ꯍꯥꯟꯅ ꯂꯥꯛ ꯀꯌꯥꯅꯣ ꯂꯩꯔꯝꯕꯗꯒꯤ ꯅꯣꯏꯅ ꯂꯥꯛ 3ꯗ ꯂꯦꯞꯁꯜꯂꯤꯁꯤ ꯀꯔꯤꯒꯤꯅꯣ ꯀꯥꯏꯅ ꯁꯪꯒꯠꯂ ꯉꯥꯡꯉꯨ ꯃꯥꯅꯦ꯫ ꯑꯗꯨꯒꯤꯁꯨ ꯑꯩꯈꯣꯏꯒꯤ ꯋꯥꯔꯧ ꯄꯨꯔꯧ ꯆꯥꯎꯅꯕꯒ ꯌꯥꯎ ꯃꯥꯅꯦ ꯉꯔꯥꯡꯁꯦꯀꯣ꯫ MLA ꯃꯌꯥꯝ ꯃꯥꯡꯗ ꯉꯥꯡꯅꯔꯛꯏꯕꯅꯤ꯫ ꯒꯚꯔꯅꯔ ꯐꯥꯎꯗ ꯁꯥꯎꯒꯠꯂꯛꯑꯕꯅꯦꯕ ꯃꯌꯥꯝꯁꯦ ꯀꯣ, MLA ꯐꯥꯎ ꯁꯥꯎꯒꯠꯂꯛꯑꯕꯅꯦꯕꯀꯣ꯫ ꯑꯗꯨꯅ ꯍꯟꯗꯛꯀꯤ ꯃꯇꯥꯡꯁꯤꯗ MLAꯅ ꯑꯃꯁꯨꯡ ꯉꯁꯥꯏꯒꯤ BJPꯒꯤ ꯀꯥꯡꯕꯨꯅ ꯁꯤꯗ ꯕꯣꯏꯀꯣꯠꯁꯤꯡꯒꯤ ꯃꯥꯒꯤ ꯀꯩꯅꯣ, ꯑꯩꯈꯣꯏꯒꯤ ꯁꯧꯒꯠꯄ ꯁꯧꯒꯠꯇꯕ ꯅꯠꯇꯕꯀꯣ, ꯁꯤꯒꯤ ꯃꯥꯌꯣꯛꯇ ꯊꯕꯛ ꯄꯪꯇꯧ ꯇꯧꯔꯣꯏ꯫ ꯑꯗꯨꯅ ꯃꯤꯌꯥꯝꯅ ꯌꯥꯅꯤꯡꯗ꯭ꯔꯕ, ꯃꯤꯌꯥꯝ ꯌꯥꯎꯗ꯭ꯔꯕ ꯐꯦꯁꯇꯤꯚꯦꯜ ꯑꯃꯁꯦ ꯑꯩꯈꯣꯏꯅ ꯄꯥꯡꯊꯣꯛꯄꯒꯤ ꯀꯔꯤ ꯀꯥꯟꯅꯕ ꯂꯩꯒꯦꯁꯦ ꯒꯚꯔꯟꯃꯦꯟꯠꯅ ꯑꯝꯇꯪ ꯈꯟꯕ ꯆꯨꯝꯃꯦꯕꯀꯣ꯫ ꯑꯗꯨ ꯁꯔꯨꯛꯄꯨꯗꯤ ꯍꯧꯖꯤꯛꯁꯨ ꯂꯩ, ꯃꯇꯝ ꯂꯩ ꯀꯣ, ꯍꯧꯖꯤꯛꯁꯨ ꯃꯇꯝ ꯂꯩ꯫ ꯑꯩꯁꯦ ꯖꯁ ꯔꯤꯀ꯭ꯋꯦꯁꯅꯤ ꯀꯣ, IDPꯁꯤꯡꯒꯤ ꯂꯨꯆꯤꯡꯕ ꯈꯔ ꯎꯅꯕꯤꯌꯨ, ꯀꯧꯕꯤꯌꯨ ꯀꯣ, ꯆꯦ ꯊꯥꯒꯦꯔꯥ, ꯑꯃ ꯇꯧꯒꯦꯔꯥ, ꯐꯥꯒꯦꯔꯥ, ꯄꯨꯟꯒꯦꯔꯥ, ꯑꯃ ꯇꯧꯒꯦꯔꯥ, ꯒꯚꯔꯅꯔꯅ ꯇꯧꯔꯒ ꯑꯝꯇ ꯁꯤꯟꯕꯤꯌꯨ꯫ ꯒꯚꯔꯅꯔꯅ ꯀꯧꯔꯒꯗꯤ ꯂꯥꯛꯇ ꯌꯥꯄꯣꯟꯇꯦ, ꯆꯠꯇ ꯌꯥꯄꯣꯟꯇꯦꯀꯣ꯫ ꯆꯤꯐ ꯁꯦꯀ꯭ꯔꯦꯇꯔꯤꯅ ꯀꯧꯕ ꯇꯣꯛꯑꯣ, ꯒꯚꯔꯅꯔꯒꯤ ꯂꯦꯚꯦꯜꯗ ꯇꯧꯔꯒ ꯃꯥꯅ ꯍꯣꯠꯅꯔꯤꯕ ꯃꯌꯥꯝꯗꯨꯁꯨ ꯃꯣꯏꯗ ꯋꯥꯈꯜ ꯇꯥꯍꯜꯂꯨ ꯍꯥꯏꯌꯨ꯫ ꯍꯣꯠꯅꯗꯕꯗꯤ ꯀꯩꯁꯨ ꯍꯣꯠꯅ ꯂꯩꯔꯝꯃꯣꯏ, ꯌꯥꯝ ꯍꯣꯠꯅꯔꯝꯒꯅꯤ꯫ ꯃꯥꯅ ꯍꯦꯛꯇ ꯇꯧ ꯌꯥꯗꯕꯩ ꯋꯥꯅꯦꯕꯀꯣ꯫ ꯑꯗꯨ ꯍꯣꯠꯅꯔꯤꯕ ꯃꯌꯥꯝꯁꯤꯡꯗꯨ ꯍꯥꯏꯔꯒ ꯁꯤ ꯃꯌꯥꯝꯒꯤ ꯌꯦꯡꯉꯒ ꯊꯥꯏꯅꯗꯒꯤ ꯍꯧꯅ ꯇꯧꯔ ꯂꯥꯛꯄꯅꯤ, ꯑꯋꯥꯕ ꯃꯌꯥꯝꯁꯨ ꯌꯥꯎꯔꯦ, ꯑꯗꯨꯅ then ꯁꯤꯅ ꯀꯥꯟꯅꯕ ꯃꯌꯥꯝꯁꯨ ꯄꯤꯗꯣꯏꯅꯤ ꯍꯥꯏꯕ ꯄꯣꯠꯇꯨ ꯋꯥꯔꯤ ꯁꯥꯟꯅꯔꯒ ꯊꯥꯖꯕ ꯑꯃꯗꯤ ꯄꯤꯕ ꯐꯩꯗꯅ꯫ ꯑꯗꯨꯒꯗꯤ ꯃꯥꯏ ꯍꯟꯗꯣꯛꯆꯈꯤꯅꯤ꯫ ꯅꯝꯐꯨꯗ ꯇꯧꯕꯒꯤ ꯃꯍꯨꯠꯇ꯫ ꯅꯝꯐꯨ ꯀꯩꯗꯧꯅꯅꯤ? ꯍꯧꯖꯤꯛ ꯅꯝꯐꯨꯗ ꯕꯟ ꯇꯧꯅꯤ ꯍꯥꯏꯔꯦ, ꯅꯠꯇ꯭ꯔꯣ? ꯕꯟꯁꯤ ꯅꯨꯃꯤꯠ 7ꯅꯤ 8ꯅꯤ ꯇꯧꯔꯀꯥꯟꯗ PR ꯒꯚꯔꯟꯃꯦꯟꯠꯁꯤꯅ ꯃꯅꯤꯄꯨꯔꯗ ꯆꯔꯥꯡꯅꯕ ꯑꯃ ꯊꯣꯛꯍꯟꯗꯣꯏꯁꯤ ꯀꯔꯤꯒꯤꯅꯣ ꯁꯤꯅꯦꯕꯀꯣ꯫ ꯑꯃꯨꯛꯇ ꯋꯥꯔꯤ ꯁꯥꯟꯅꯕꯤꯌꯨꯁꯦ꯫ ꯁꯉꯥꯏ ꯐꯦꯁꯇꯤꯚꯦꯜꯗ ꯑꯩꯈꯣꯏꯅ ꯑꯌꯥꯝꯕ ꯎꯕ ꯐꯪꯉꯤꯁꯦ ꯑꯇꯩ ꯀꯔꯤꯝ ꯅꯠꯇꯦ, ꯐꯦꯁꯇꯤꯚꯦꯜ ꯍꯥꯏꯕꯒꯤ ꯋꯥꯅꯦꯕꯀꯣ꯫ ꯁꯉꯥꯏ ꯐꯦꯁꯇꯤꯚꯦꯜꯅꯤ ꯍꯥꯏꯕ ꯋꯥꯅꯤ, ꯁꯉꯥꯏ ꯐꯦꯁꯇꯤꯚꯦꯜ ꯁꯉꯥꯏꯗ ꯊꯝꯃꯒ ꯁ꯭ꯋꯥꯏꯗ ꯃꯆꯥ ꯄꯣꯛꯍꯟꯗꯧꯁꯨ ꯅꯠꯇꯦ꯫ ꯃꯥꯅꯦ꯫ ꯅꯠꯇ꯭ꯔꯥ? ꯉꯁꯥꯏꯒꯤ ꯃꯌꯥꯝꯗ ꯅꯨꯡꯉꯥꯏꯅꯕ ꯏꯟꯇꯔꯇꯦꯟꯃꯦꯟ ꯑꯣꯏꯕ ꯄꯣꯠ ꯃꯌꯥꯝ ꯑꯃ ꯎꯠꯀꯅꯤ꯫ ꯁꯨꯃꯥꯡ ꯂꯤꯂꯥꯒꯤ ꯁꯣꯝ ꯅꯥꯀꯟꯗ ꯁꯨꯃꯥꯡ ꯂꯤꯂꯥ ꯇꯧꯒꯅꯤ, ꯅꯠꯇ꯭ꯔꯥ? ꯑꯗꯒꯤ ꯁꯣꯝ ꯅꯥꯀꯟꯗꯅ ꯉꯁꯥꯏꯒꯤ ꯀꯜꯆꯔꯒ ꯃꯔꯤ ꯂꯩꯅꯕ ꯍꯥꯏꯇꯥꯔꯦꯀꯣ, ꯀꯜꯆꯔꯒ ꯃꯔꯤ ꯂꯩꯅꯕ, ꯑꯗꯒꯤꯗꯤ ꯖꯒꯣꯏ, ꯏꯁꯩ, ꯊꯥꯡ ꯇꯥ, ꯄꯨꯡ ꯆꯣꯂꯣꯝ ꯂꯩꯗꯅ, ꯁꯤ ꯃꯌꯥꯝ ꯃꯩꯇꯩ ꯈꯛꯇ ꯅꯠꯇꯦ꯫ ꯃꯌꯥꯝꯁꯦꯀꯣ, ꯃꯩꯇꯩ ꯌꯥꯎꯗ꯭ꯔꯁꯨ ꯀꯩꯗꯧꯔꯦ, ꯅꯥꯒꯥ ꯑꯗꯨꯝ ꯌꯥꯎꯅꯤ, ꯅꯠꯇ꯭ꯔꯥ? ꯅꯥꯒꯥ ꯑꯗꯨꯝ ꯌꯥꯎꯅꯤ, ꯑꯗꯒꯤꯗꯤ ꯑꯇꯣꯞ ꯑꯇꯣꯞꯄ ꯐꯨꯔꯨꯞ ꯃꯌꯥꯝ ꯑꯃ ꯌꯥꯎꯔꯛꯀꯅꯤ, ꯅꯠꯇ꯭ꯔꯥ? ꯁꯤ ꯃꯌꯥꯝꯁꯦ ꯑꯩꯈꯣꯏ ꯂꯣꯏꯅꯃꯛ ꯑꯗꯨꯝ ꯎ ꯐꯪꯉꯝꯅꯦꯕ ꯑꯩꯈꯣꯏ꯫ ꯑꯗꯨꯝ ꯐꯪꯉꯤ, ꯑꯗꯨꯝ ꯇꯧꯅꯤ꯫ ꯒꯚꯔꯟꯃꯦꯟꯠꯀꯤ ꯑꯗꯨꯝ ꯃꯥꯏ ꯄ꯭ꯔꯣꯒ꯭ꯔꯥꯝꯅꯤ, ꯇꯧꯅꯤ꯫ ꯑꯩꯈꯣꯏꯅ ꯒꯚꯔꯟꯃꯦꯟꯠꯇ ꯈꯤꯇꯪ ꯈꯪꯍꯟꯅꯤꯡꯕꯒꯤ ꯋꯥꯅꯤꯗ꯫ ꯑꯗꯨꯅ ꯁꯤ ꯇꯧꯀꯥꯟꯁꯤꯗ ꯉꯁꯥꯏꯒꯤ ꯑꯩꯈꯣꯏꯅ ꯌꯦꯡꯗꯣꯏꯁꯤ, ꯄꯣꯠ ꯆꯩ ꯌꯣꯟꯕ ꯃꯌꯥꯝ ꯑꯃ ꯌꯣꯜꯂꯤ, ꯅꯠꯇ꯭ꯔꯥ? ꯌꯣꯜꯂꯤꯕ ꯄꯣꯠ ꯆꯩꯁꯤꯡꯗꯨ ꯌꯣꯜꯂꯤꯕ ꯃꯤꯗꯁꯨ ꯀꯥꯟꯅꯗꯣꯏꯅꯤ, ꯅꯠꯇ꯭ꯔꯥ? ꯑꯗꯒꯤꯗꯤ ꯂꯩꯔꯤꯕ ꯃꯤꯗꯁꯨ ꯅꯨꯡꯉꯥꯏꯅ ꯆꯠꯆꯈꯤꯗꯣꯏꯅꯤ꯫ ꯃꯥꯒꯤ ꯅꯨꯡꯉꯥꯏꯖꯕꯗꯣ ꯁꯤꯅꯦꯕꯀꯣ꯫ ꯑꯗ ꯉꯥꯏꯍꯥꯛꯇꯪꯗ ꯑꯣꯏꯔꯁꯨ ꯏꯪꯅ ꯆꯤꯛꯅ ꯅꯨꯡꯉꯥꯏꯕꯒꯤ ꯄꯣꯠꯁꯛ ꯑꯃꯈꯛ ꯐꯪꯕ ꯄꯣꯠꯇꯨ ꯑꯩꯈꯣꯏ ꯁꯤꯗ ꯂꯩꯗꯣꯏꯅꯦꯕ, ꯅꯠꯇ꯭ꯔꯣ? ꯅꯨꯃꯤꯗꯥꯡ ꯋꯥꯏꯔꯝ ꯅꯨꯡꯉꯥꯏꯗꯣꯏꯅꯤ, ꯃꯌꯥꯝꯁꯤ ꯂꯥꯛꯑꯒ ꯌꯦꯡꯅꯗꯣꯏꯅꯤ, ꯅꯠꯇ꯭ꯔꯥ? ꯑꯗꯨꯒꯤ ꯃꯌꯥꯝꯗꯣ ꯑꯩꯈꯣꯏ ꯁꯤꯗ ꯐꯪꯉꯣꯏꯗꯧꯔꯦ ꯍꯥꯏꯕꯅꯦ꯫ ꯀꯔꯤꯅꯣ? ꯉꯁꯥꯏꯒꯤ ꯐꯤꯕꯝꯁꯤꯅ ꯃꯔꯝ ꯑꯣꯏꯔꯒ ꯐꯪꯉꯣꯏ ꯍꯥꯏꯅꯦꯕ꯫ ꯑꯗꯨꯅ ꯃꯥꯏ ꯀꯥꯟꯅꯕꯗꯤ ꯀꯌꯥꯝ ꯀꯥꯟꯅꯈ꯭ꯔꯅꯣ? ꯁꯉꯥꯏ ꯐꯦꯁꯇꯤꯚꯦꯜꯒꯤ ꯃꯥꯏ ꯀꯥꯟꯅꯕꯁꯤ ꯌꯥꯝ ꯂꯩꯌꯦꯕ꯫ ꯑꯥꯔꯠ ꯑꯦꯟ ꯀꯜꯆꯔ ꯅꯠꯇ꯭ꯔꯥ? ꯖꯒꯣꯏ ꯏꯁꯩ ꯇꯧꯖꯔꯤꯕ ꯃꯌꯥꯝ ꯑꯃ, ꯅꯠꯇ꯭ꯔꯥ? ꯀꯜꯆꯔ ꯇꯧꯖꯔꯤꯕ ꯃꯌꯥꯝ ꯑꯃ, ꯑꯥꯔꯠ ꯐꯣꯝ, ꯇꯣꯉꯥꯟ ꯇꯣꯉꯥꯟꯕ ꯑꯥꯔꯠ ꯐꯣꯝ ꯃꯌꯥꯝ ꯇꯧꯖꯔꯤꯕ ꯃꯌꯥꯝꯁꯤꯡꯁꯦ, ꯃꯁꯤꯒꯤ ꯃꯥꯒꯤ ꯈꯤꯖꯤꯛꯇꯪ ꯑꯣꯏꯔꯁꯨ ꯃꯥꯒꯤ ꯄꯥꯔꯐꯣꯔꯃꯦꯟꯁ ꯎꯠꯐꯝ ꯑꯃ ꯑꯩꯈꯣꯏ ꯃꯅꯤꯄꯨꯔꯗ ꯐꯤꯗꯥ ꯑꯃ ꯐꯪꯉꯤꯁꯦ ꯁꯉꯥꯏ ꯐꯦꯁꯇꯤꯚꯦꯜꯁꯤ ꯌꯥꯝ ꯃꯔꯨ ꯑꯣꯏꯕ ꯄꯣꯠ ꯑꯃꯅꯦꯕ꯫ ꯑꯗꯨꯅ ꯀꯩꯗꯧꯔꯦ? ꯁꯉꯥꯏ ꯐꯦꯁꯇꯤꯚꯦꯜꯁꯤ ꯂꯥꯛꯀꯥꯟꯗ ꯖꯒꯣꯏ ꯎꯠꯆꯒꯦ, ꯏꯁꯩ ꯇꯧꯖꯒꯦꯁꯦ ꯌꯥꯝꯈ꯭ꯔꯖꯥꯠꯅꯤ꯫ ꯌꯥꯝ ꯌꯥꯝ ꯂꯥꯛꯈ꯭ꯔꯖꯥꯠꯅꯤꯀꯣ꯫ ꯑꯩꯈꯣꯏꯗꯁꯨ ꯌꯥꯝ ꯂꯥꯛꯑꯦ꯫ ꯀꯃꯥꯏꯅ ꯇꯧꯗꯅ ꯃꯁꯤꯕꯨ ꯆꯪꯕ ꯌꯥꯒꯗꯒꯦ, ꯀꯃꯥꯏꯅ ꯇꯧꯗꯅ ꯑꯩꯈꯣꯏꯕꯨ ꯌꯥꯎꯕ ꯌꯥꯒꯗꯒꯦ ꯀꯥꯏꯁꯤ ꯑꯩꯈꯣꯏꯗꯁꯨ ꯌꯥꯝꯅ ꯍꯪꯕ ꯂꯥꯛꯑꯦ ꯀꯣ꯫ ꯂꯥꯛꯏ, ꯃꯁꯤ ꯍꯧꯅꯕꯤꯅꯤ꯫ ꯃꯥꯒꯤ ꯄꯥꯔꯐꯣꯔꯃꯦꯟꯁ ꯑꯃ ꯎꯠꯍꯧꯕ ꯍꯥꯏꯕꯁꯦ ꯃꯥꯒꯤꯗꯤ ꯑꯦꯛꯁꯄꯣꯖꯔ, ꯀꯩꯅꯣ, ꯈꯨꯗꯣꯡꯆꯥꯕ ꯑꯃ ꯐꯪꯉꯤ ꯅꯠꯇ꯭ꯔꯣ? ꯑꯗꯨꯒꯤ ꯈꯨꯗꯣꯡꯆꯥꯕꯁꯦ ꯁꯤꯅꯦꯕ꯫ ꯑꯗꯣ ꯉꯜꯂꯤꯉꯩ ꯃꯇꯝꯗꯒꯤ ꯍꯥꯏꯅꯔꯛꯑꯦ ꯃꯌꯥꯝꯁꯤꯅ, ꯕꯣꯏꯀꯣꯠ ꯇꯧꯅꯤ, ꯇꯧꯅꯤꯁꯦ ꯑꯗꯨꯝ ꯍꯥꯏꯅꯔꯒ ꯂꯥꯛꯑꯕꯅꯤ꯫ ꯅꯨꯡꯉꯥꯏꯇꯦ, ꯑꯗ ꯑꯩꯈꯣꯏꯁꯨ ꯅꯨꯡꯉꯥꯏꯇꯦꯁꯦ ꯈꯪꯉꯤꯅꯤꯀꯣ꯫ ꯑꯗꯣ then ꯃꯌꯥꯝꯁꯤꯒꯤ ꯅꯨꯡꯉꯥꯏꯇꯕꯒꯤ ꯄꯣꯠꯁꯤꯗ ꯁꯨꯝ ꯑꯩꯈꯣꯏꯅ, ꯑꯩꯈꯣꯏꯁꯤ ꯀꯜꯆꯔ ꯇꯧꯔꯤꯕꯅꯤ ꯍꯥꯏꯔꯒ, ꯑꯩꯒꯤ ꯄꯥꯔꯐꯣꯔꯃꯦꯟꯁꯇꯨꯅ ꯍꯦꯟꯅ ꯂꯨꯔꯒ ꯂꯩꯄꯥꯛꯀꯤ ꯑꯣꯏꯕ ꯋꯥꯐꯝꯗꯅ ꯂꯥꯏꯊꯣꯔꯛꯑꯒꯗꯤ ꯀꯗꯥꯏꯗꯅꯣ ꯑꯩꯈꯣꯏꯒꯤ ꯑꯄꯨꯟꯕꯁꯦ, ꯁꯥꯖꯥꯎꯕ? ꯍꯣꯏ꯫ ꯁꯤꯅꯦꯕꯀꯣ꯫ ꯒꯚꯔꯟꯃꯦꯟꯠꯀꯤ ꯇꯧꯐꯝ ꯊꯣꯛꯄ ꯄ꯭ꯔꯣꯒ꯭ꯔꯥꯝꯅꯤ, ꯇꯧꯔꯁꯅꯨ꯫ ꯑꯩꯈꯣꯏꯁꯨ, ꯑꯩꯈꯣꯏ ꯃꯌꯥꯝ ꯄꯨꯟꯕ ꯇꯥꯏ, ꯅꯠꯇ꯭ꯔꯥ? ꯑꯩꯈꯣꯏ ꯃꯌꯥꯝ ꯄꯨꯟꯕ ꯇꯥꯏ, ꯑꯗꯨꯒ ꯋꯥꯔꯦꯞ ꯑꯃ ꯂꯧꯕ ꯇꯥꯏ꯫ ꯋꯥꯔꯦꯞ ꯂꯧꯕ ꯉꯝꯗꯕꯗꯒꯤꯅꯤ ꯉꯁꯤ ꯑꯩꯈꯣꯏ ꯃꯩꯇꯩꯅ ꯁꯣꯠꯊꯔꯤꯁꯦ ꯀꯣ꯫ ꯑꯩꯈꯣꯏ ꯉꯁꯤ ꯍꯤꯔꯝ ꯈꯨꯗꯤꯡꯃꯛꯇ ꯃꯩꯇꯩ ꯑꯩꯈꯣꯏꯅ ꯃꯥꯏꯊꯤꯔꯤꯁꯤꯒꯤ ꯃꯔꯝ, MLAꯁꯤꯡꯁꯨ ꯋꯥꯔꯦꯞ ꯂꯧꯕ ꯉꯝꯗꯦ꯫ Then ꯑꯩꯈꯣꯏ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯒꯤꯁꯤꯁꯨ ꯃꯣꯏꯅ ꯂꯧꯕ ꯋꯥꯔꯦꯞꯇ ꯑꯩꯈꯣꯏ ꯃꯌꯥꯝꯅ ꯆꯠꯂꯨ ꯌꯥꯗꯦ ꯀꯣ꯫ ꯃꯤꯒꯤꯗꯤ ꯂꯣꯏ ꯆꯠꯂꯦ꯫ ꯑꯗꯨꯅ ꯑꯩꯈꯣꯏꯒꯤ ꯀꯜꯆꯔꯁꯦ ꯃꯥꯡꯉꯤꯁꯦ ꯁꯤꯅꯅꯦꯕ꯫ ꯀꯜꯆꯔ ꯃꯥꯡꯊꯔꯛꯏꯁꯦ ꯁꯤꯒꯤ ꯀꯩꯅꯣꯅꯦꯕ꯫ ꯊꯛꯁꯤ ꯈꯥꯁꯤꯗꯣ ꯃꯥꯡꯈꯤꯕꯩꯅꯦꯕ꯫ ꯃꯥꯡꯉꯤꯁꯦ꯫ ꯑꯗꯣ ꯃꯥꯡꯉꯤꯕꯁꯤꯅꯅꯦꯕ ꯑꯩꯈꯣꯏꯅ ꯋꯥꯔꯦꯞ ꯂꯧꯕ ꯉꯝꯃꯛꯇ꯭ꯔꯤꯁꯦ꯫ ꯑꯗꯨꯅ ꯁꯤ ꯋꯥꯔꯦꯞ ꯑꯃ ꯂꯧꯒꯗꯕꯅꯤ꯫ ꯋꯥꯔꯦꯞ ꯑꯃ ꯂꯧꯒꯗꯕꯅꯤ꯫ ꯑꯩꯈꯣꯏꯅ ꯋꯥꯔꯦꯞ ꯑꯃ ꯂꯧ ꯉꯝ ꯇꯥꯔꯒꯗꯤ ꯒꯚꯔꯟꯃꯦꯟꯠꯁꯨ ꯍꯨ ꯂꯥꯎ ꯍꯟꯒꯅꯦꯕ꯫ ꯑꯣ, ꯌꯥꯔꯣꯏꯅ꯫ ꯉꯝꯒꯗ꯭ꯔꯣ? ꯃꯣꯏ ꯀꯨꯠ ꯐꯦꯁꯇꯤꯚꯦꯜ ꯇꯧꯕꯗꯣ ꯑꯩꯈꯣꯏ ꯇꯧꯔꯔꯣꯏ ꯍꯥꯏ, ꯑꯗꯨ ꯃꯣꯏ ꯉꯝꯕ꯭ꯔꯣ? ꯊꯤꯡ ꯉꯝꯕ꯭ꯔꯣ? ꯆꯨꯝꯕ꯭ꯔꯣ? ꯇꯧꯅꯨ, ꯅꯣꯏ ꯆꯍꯤꯒꯤ ꯑꯣꯏꯅ ꯄꯩꯁꯥ ꯀꯥꯏꯊꯣꯛꯏꯅꯦ ꯃꯣꯏꯒꯤꯁꯨ꯫ ꯇꯧꯅꯨ, ꯇꯧꯗ ꯌꯥꯔꯣꯏ ꯍꯥꯏ ꯉꯝꯕ꯭ꯔꯣ? ꯍꯣꯏ꯫ ꯉꯝꯗꯦꯗꯅ꯫ ꯃꯤꯒꯤꯗꯤ ꯃꯥꯟꯅꯩ꯫ ꯑꯝꯇ ꯌꯦꯡꯉꯣ, ꯎꯈ꯭ꯔꯨꯜꯗ ꯆꯠꯂꯀꯥꯟꯗ ꯁꯤꯔꯨꯏ ꯐꯦꯁꯇꯤꯚꯦꯜꯗꯨ ꯄꯥꯡꯊꯣꯛꯄꯗ ꯄꯥꯡꯊꯣꯛꯀꯅꯨ ꯍꯥꯏ ꯉꯝꯒꯗ꯭ꯔꯣ ꯃꯣꯏ? ꯁꯤꯅꯦꯕꯀꯣ꯫ ꯑꯗꯨꯒꯨꯝꯕ ꯃꯤꯒꯤ ꯃꯥꯟꯅꯕ ꯂꯩꯌꯦꯕꯀꯣ, ꯑꯩꯈꯣꯏꯅ ꯃꯥꯟꯅꯗꯦꯕ꯫ ꯃꯥꯟꯅꯗꯕꯅ ꯀꯩꯗꯧꯔꯦ? ꯒꯚꯔꯟꯃꯦꯟꯠꯅ ꯁꯤꯟꯕꯕꯨ, ꯅꯠꯇ꯭ꯔꯥ? ꯑꯗꯒꯤꯗꯤ ꯀꯩꯗꯧꯔꯦ? ꯑꯥꯔꯠ ꯑꯦꯟ ꯀꯜꯆꯔꯒꯤ ꯑꯗꯨꯒꯤ ꯗꯤꯄꯥꯔꯠꯃꯦꯟꯇꯨꯅ ꯑꯗꯨꯒꯤ ꯀꯅꯥ ꯀꯅꯥꯅꯣ ꯃꯥꯒꯤ ꯃꯈꯥꯗ ꯃꯤꯡ ꯆꯟꯕ ꯃꯌꯥꯝ ꯑꯃ, ꯑꯗ ꯀꯜꯆꯔ ꯌꯨꯅꯤꯚꯔꯁꯤꯇꯤꯗ ꯀꯌꯥ ꯂꯩ, ꯖꯒꯣꯏ ꯁꯥꯒꯗꯕ ꯀꯌꯥ ꯂꯩ, ꯊꯣꯔꯛꯎ, ꯂꯣꯏ ꯊꯣꯔꯛꯀꯅꯤ, ꯅꯠꯇ꯭ꯔꯥ? ꯑꯗꯣ ꯉꯁꯥꯏ ꯁꯥꯔꯤꯕ ꯃꯥꯏꯗꯣ, ꯁꯥꯔꯤꯕ ꯃꯃꯥꯏꯗꯣ, ꯑꯗꯨ ꯏꯀꯥꯏꯌꯨ ꯁꯤꯅꯤ꯫ ꯅꯪ ꯃꯩꯇꯩꯅꯤ, ꯅꯪ ꯃꯅꯤꯄꯨꯔꯤ ꯃꯆꯥꯅꯤ, ꯅꯪꯒꯤ ꯂꯩꯄꯥꯛ, ꯅꯪꯒꯤ ꯅꯔꯩꯄꯥꯛꯁꯦ ꯍꯧꯖꯤꯛ ꯀꯔꯝꯕ ꯐꯤꯕꯝꯗ ꯂꯩꯔꯤꯒꯦꯁꯦ, ꯃꯗꯨ ꯑꯝꯇꯪ ꯍꯥꯟꯅ ꯈꯜꯂꯨ꯫ ꯑꯗꯨꯒ ꯁꯥꯅꯤꯡꯕ ꯖꯒꯣꯏ ꯁꯥꯎ꯫ ꯑꯗꯨꯕꯨ ꯈꯟꯕ ꯉꯝꯃꯕ, ꯑꯗꯨꯒꯗꯤ ꯅꯪ ꯀꯩꯗꯧꯉꯩꯁꯨ ꯖꯒꯣꯏꯗꯤ ꯂꯥꯏꯔꯅ ꯁꯉꯥꯏ ꯐꯦꯁꯇꯤꯚꯦꯜ ꯄꯟꯕ ꯌꯥꯔꯣꯏꯕꯀꯣ꯫ ꯑꯗꯨꯅ ꯃꯩꯇꯩ ꯑꯣꯏꯅꯤꯡꯉꯤꯕ꯭ꯔꯥ, ꯅꯠꯇ꯭ꯔꯒꯅ ꯑꯩꯈꯣꯏꯒꯤ ꯀꯔꯤ ꯑꯣꯏꯅꯤꯡꯉꯤꯕꯅꯣ ꯈꯪꯗ꯭ꯔꯦꯕꯀꯣ꯫ ꯑꯗꯨꯅ ꯁꯤꯒꯨꯝꯕꯁꯤ ꯀꯟꯅ ꯑꯩꯈꯣꯏ ꯍꯥꯏꯕꯁꯨ ꯅꯨꯡꯉꯥꯏꯇꯦ꯫ ꯏꯀꯥꯏꯕꯗꯣ ꯑꯩꯈꯣꯏ ꯏꯀꯥꯏꯐꯝ ꯊꯣꯛꯄꯗ ꯏꯀꯥꯏꯗꯕꯤꯗ ꯁꯥꯗꯣꯛꯈ꯭ꯔꯒꯗꯤ ꯃꯥꯡꯖꯕꯁꯦ꯫ ꯃꯥꯡꯖꯩꯗꯅ꯫ ꯑꯗꯨꯅ ꯍꯧꯖꯤꯛ ꯑꯩꯅ ꯑꯔꯣꯏꯕꯗ, ꯃꯇꯝꯁꯨ ꯂꯩꯇꯦ, ꯑꯩꯅ ꯑꯔꯣꯏꯕꯗ ꯑꯩꯈꯣꯏ ꯀꯩꯅꯣꯁꯦ, ꯒꯚꯔꯟꯃꯦꯟꯠꯀ ꯌꯥꯁꯟꯅꯕ ꯑꯃꯗꯤ ꯆꯪꯉꯤ ꯀꯣ꯫ ꯑꯃꯗꯤ ꯃꯤ ꯃꯌꯥꯝ ꯑꯃꯗꯁꯨ ꯀꯥꯟꯅꯕꯗꯤ ꯄꯤꯗꯕꯗꯤ ꯅꯠꯇꯦ, ꯀꯥꯟꯅꯕ ꯄꯤꯗꯣꯏꯅꯤꯀꯣ꯫ ꯉꯁꯥꯏ ꯑꯩ ꯍꯥꯏꯖꯔꯤꯗꯨꯅꯤ, ꯑꯦꯛꯁꯄꯣꯖꯔ ꯃꯌꯥꯝ ꯑꯃ ꯆꯍꯤ ꯑꯃꯒꯤ ꯃꯅꯨꯡꯗ ꯑꯃꯨꯛꯇꯪ ꯁꯉꯥꯏ ꯐꯦꯁꯇꯤꯚꯦꯜꯁꯤꯗ ꯑꯃꯨꯛꯇꯪ ꯌꯥꯎꯖꯍꯧꯔꯗꯤꯅ ꯐꯦꯡꯒꯅ ꯁꯤ ꯍꯣꯠꯅꯖꯗꯅ ꯇꯧꯔꯤꯕ ꯃꯌꯥꯝꯗꯨ, ꯃꯗꯨ ꯃꯥꯅ ꯍꯣꯠꯅꯈꯤꯗꯕꯗ, ꯃꯗꯨ ꯃꯥꯅ ꯌꯥꯎꯔꯛꯇꯕꯗ, ꯌꯥꯎꯈꯤꯗꯕꯗ ꯃꯥꯒꯤ ꯄꯨꯟꯁꯤꯗ ꯃꯥꯡꯒꯗꯕ ꯀꯣ, ꯆꯍꯤ ꯑꯃ ꯒꯦꯞ ꯂꯩꯕ ꯍꯥꯏꯁꯦ ꯃꯥꯡꯉꯤꯗꯅ꯫ ꯃꯊꯪꯗꯗꯤ ꯈꯜꯂꯛꯀꯅꯤꯁꯨ ꯈꯪꯗꯦ, ꯈꯜꯂꯣꯏꯁꯨ ꯈꯪꯗꯦ꯫ ꯑꯗꯨꯝꯕ ꯃꯌꯥꯝꯒꯤꯁꯨ, ꯑꯗꯨꯒꯤꯁꯨ ꯌꯦꯡꯗ ꯌꯥꯗꯕ ꯄꯣꯠ ꯈꯔꯁꯨ ꯂꯩꯌꯦꯕꯀꯣ꯫ ꯑꯗꯨꯅ ꯁꯤꯒꯤ ꯃꯌꯥꯝꯁꯦ ꯑꯩꯈꯣꯏꯅ ꯈꯜꯂꯨꯔꯀꯥꯟꯗ ꯒꯚꯔꯟꯃꯦꯟꯠꯀ ꯁꯤꯚꯤꯜ ꯁꯣꯁꯥꯏꯇꯤ ꯑꯣꯔꯒꯅꯥꯏꯖꯦꯁꯟꯒ ꯑꯩ ꯃꯨꯛꯅꯕꯁꯤ ꯑꯩ ꯆꯨꯝꯗꯕ꯭ꯔꯥ ꯍꯥꯏꯅ ꯈꯜꯂꯤ ꯀꯣ꯫ ꯆꯨꯝꯗꯕ꯭ꯔꯥ ꯍꯥꯏꯅ ꯈꯜꯂꯤ꯫ ꯌꯥꯁꯟꯅꯕ ꯄꯨꯔꯛꯄ ꯐꯩ꯫ ꯂꯥꯜꯍꯧꯕ ꯅꯍꯥꯔꯣꯟꯈꯩꯅ ꯃꯣꯏꯅ ꯕꯟ ꯇꯧꯕ ꯑꯃ ꯇꯧꯕꯗꯨꯗꯤ ꯃꯣꯏꯒꯤ ꯔꯨꯇꯤꯟ ꯃꯦꯇꯔꯅꯤ, ꯃꯣꯏꯒꯤ ꯋꯥꯈꯜꯂꯣꯟꯅꯤ ꯀꯣ꯫ ꯑꯗꯨꯗ ꯑꯩꯈꯣꯏꯅ ꯀꯟꯅ ꯀꯃꯦꯟ ꯄꯤꯕ ꯌꯥꯗꯦ ꯀꯣ, ꯀꯃꯦꯟ ꯄꯤꯅꯤꯡꯉꯥꯏꯁꯨ ꯂꯩꯇꯦ꯫ ꯑꯗꯨꯅ ꯑꯩꯈꯣꯏꯒꯤ ꯑꯐꯣꯡꯕ ꯑꯣꯔꯒꯅꯥꯏꯖꯦꯁꯟ ꯑꯣꯏꯅ ꯂꯩꯔꯤꯕ ꯄꯣꯠꯇꯨꯗꯤ ꯋꯥꯈꯜ ꯇꯥꯃꯤꯟꯅꯕ ꯑꯃꯗꯤ ꯆꯪꯗ꯭ꯔꯣ? ꯑꯗꯣ ꯌꯥꯁꯟꯅꯕ ꯍꯥꯏꯁꯦ ꯀꯔꯝꯕ ꯀꯩꯅꯣꯗ, ꯋꯥꯐꯝꯗ ꯌꯨꯝꯐꯝ ꯑꯣꯏꯔꯒ ꯋꯥꯔꯤ ꯁꯥꯟꯅꯔꯒꯗꯤ ꯌꯥꯁꯟꯅꯕ ꯌꯥꯗꯣꯏꯅꯣ ꯍꯥꯏꯕꯁꯦ, ꯃꯁꯤꯅꯦ ꯀꯩꯅꯣ ꯋꯥꯈꯜ ꯑꯃ ꯏꯊꯣꯛ ꯊꯣꯛꯇꯣꯏꯁꯦ꯫ ꯅꯠꯇꯦ, ꯒꯚꯔꯟꯃꯦꯟꯠꯅ ꯇꯧꯔꯤꯕ ꯊꯕꯛꯁꯦ ꯃꯅꯨꯡ ꯃꯄꯥꯟ ꯐꯥꯎꯅ ꯎꯗꯕ꯫ ꯁꯤꯅꯦꯕ ꯌꯥꯝ ꯂꯨꯔꯤꯁꯦ꯫ ꯑꯩꯈꯣꯏꯒꯤ ꯃꯅꯤꯄꯨꯔꯗ ꯇꯧꯔꯤꯕ, ꯃꯅꯤꯄꯨꯔꯗ ꯄꯤꯁ ꯂꯥꯛꯅꯕꯅꯦꯅ ꯇꯧꯔꯤꯕꯁꯦ ꯃꯅꯨꯡ ꯃꯄꯥꯟ ꯐꯥꯎꯅ ꯑꯩꯈꯣꯏ ꯎꯗꯦꯕ꯫ ꯃꯣꯏ ꯂꯣꯟꯅ ꯊꯨꯞꯅ ꯇꯧꯏ ꯀꯣ꯫ ꯑꯔꯣꯟꯕ ꯑꯇꯣꯞꯄꯗꯨ ꯍꯧꯖꯤꯛꯇꯤ ꯐꯣꯡꯕꯒꯤ ꯃꯇꯝ ꯑꯣꯏꯌꯦꯕꯀꯣ꯫ ꯃꯔꯨꯑꯣꯏꯅ ꯂꯥꯟꯁꯦ ꯀꯃꯥꯏꯅ ꯇꯧꯕ ꯂꯥꯟꯅꯣ ꯑꯗꯨꯝ ꯈꯪꯉꯤꯗꯅ꯫ ꯂꯥꯟꯁꯦ ꯑꯩꯈꯣꯏ ꯁ꯭ꯋꯥꯏꯗꯅ ꯂꯥꯟꯅꯤ ꯍꯥꯏꯔꯒ ꯈꯨꯠꯂꯥꯏ ꯐꯥꯗ ꯈꯣꯠꯅ ꯇꯛꯀꯠꯇꯅ ꯇꯧꯏ, ꯑꯁꯣꯝ ꯅꯥꯀꯟꯗꯅ ꯐ꯭ꯔꯤ ꯊꯥꯕ ꯅꯠꯇ꯭ꯔꯥ? ꯑꯗꯒꯤꯗꯤ ꯑꯩꯈꯣꯏꯅ ꯆꯪꯕꯅ ꯌꯥꯗꯕ, ꯃꯣꯏꯅ ꯊꯣꯔꯛꯄꯅ ꯍꯦꯛ ꯌꯥꯕ ꯅꯠꯇ꯭ꯔꯥ? ꯁꯤꯒꯨꯝꯕ ꯃꯌꯥꯝ ꯇꯧꯔꯤꯕ ꯃꯌꯥꯝꯁꯤꯡꯁꯤ ꯐꯖꯅ ꯑꯝꯇꯪ ꯋꯥꯔꯤ ꯁꯥꯗꯣꯛꯄ ꯑꯃ ꯐꯕ꯭ꯔꯥ ꯍꯥꯏꯅ ꯈꯜꯂꯤ꯫ ZUF ꯍꯥꯏ ꯀꯣ, ꯇꯥꯏꯒꯔ ꯐꯣꯔꯁ ꯍꯥꯏ ꯃꯥꯜꯂꯦ ꯃꯣꯏꯁꯦ꯫ ꯑꯩꯈꯣꯏꯁꯨ ꯈꯪꯗꯦ, ꯉꯁꯥꯏ ꯑꯩꯅ ꯚꯤꯗꯤꯑꯣꯗ ꯁꯨꯝ ꯁꯣꯁꯤꯌꯦꯜ ꯃꯦꯗꯤꯌꯥꯗ ꯎꯕꯅꯤꯀꯣ, ꯃꯣꯏꯅ ꯍꯥꯏꯕꯗꯣ ꯐꯖꯩ, "ꯅꯣꯏꯗꯤ ꯆꯪꯕ ꯉꯝꯗꯕꯅꯤ, ꯅꯣꯏꯗꯤ ꯆꯪꯁꯨ ꯆꯪ ꯉꯝꯃꯣꯏ, ꯑꯗꯣ ꯑꯩꯈꯣꯏ ꯆꯪꯉꯦ, ꯑꯩꯈꯣꯏ ꯍꯥꯟꯅ ꯆꯪꯉꯒꯦ, ꯑꯗꯣ ꯅꯣꯏꯁꯨ ꯂꯥꯛꯑꯣ, ꯏꯆꯤꯜ ꯏꯅꯥꯎꯁꯤꯡꯅꯤ, ꯄꯨꯟꯅ ꯌꯥꯟꯃꯤꯟꯅꯁꯤ ꯂꯥꯛꯑꯣ, ꯄꯨꯟꯅ ꯊꯕꯛ ꯇꯧꯃꯤꯟꯅꯁꯤ ꯂꯥꯛꯑꯣ" ꯍꯥꯏꯀꯣ꯫ ꯑꯗꯨꯒ then ꯑꯀꯣꯟꯕꯗ ꯀꯔꯤ ꯑꯃꯨꯛ ꯇꯞꯄꯛꯀꯦꯕꯨ, ꯅꯣꯏ ꯁꯤ ꯌꯥꯠꯂꯒꯗꯤ ꯅꯣꯏ ꯑꯦꯋꯥꯔꯗ ꯐꯪꯗꯣꯏꯅꯤ, ꯂꯥꯛꯑꯣ, ꯑꯩꯈꯣꯏ ꯍꯥꯟꯅ ꯆꯪꯕꯤꯔꯝꯃꯒꯦ, ꯅꯣꯏ ꯍꯥꯟꯅ ꯆꯪꯉꯝꯗꯕꯗꯣ ꯑꯩꯈꯣꯏ ꯍꯥꯟꯅ ꯆꯪꯕꯤꯔꯝꯃꯒꯦ ꯍꯥꯏ ꯅꯠꯇ꯭ꯔꯣ? ꯍꯣꯏ꯫ ꯅꯠꯇ꯭ꯔꯣ? ꯍꯥꯟꯅ ꯆꯪꯕ ꯉꯝꯗꯕ ꯅꯠꯇꯦ꯫ ꯆꯪꯕ ꯉꯝꯗꯕ ꯅꯠꯇꯦ꯫ ꯀꯩꯅꯣ ꯈꯪꯕ꯭ꯔꯥ? ꯆꯪꯕꯗꯨꯗ ꯌꯥꯅꯕ ꯃꯈꯥꯗ ꯊꯕꯛ ꯇꯧꯔꯛꯄꯅꯤꯅ ꯃꯣꯏꯅ ꯆꯪꯕꯗ ꯀꯥꯏꯕ꯫ ꯑꯗꯨꯅꯅꯦꯕꯀꯣ꯫ ꯑꯗꯨꯅꯅꯤ ꯃꯅꯨꯡꯗꯨꯗ ꯃꯄꯨꯛꯆꯦꯜ ꯁꯦꯡꯗꯦ ꯍꯥꯏꯗꯨꯅꯤꯗ, ꯇꯥꯛꯄꯤꯗꯣ, ꯅꯠꯇ꯭ꯔꯥ? ꯃꯄꯨꯛꯆꯦꯜ ꯁꯦꯡꯗꯦ꯫ ꯃꯅꯤꯄꯨꯔ ꯒꯚꯔꯟꯃꯦꯟꯠꯁꯤ ꯃꯄꯨꯛꯆꯦꯜ ꯁꯦꯡꯗꯦ꯫ ꯏꯟꯗꯤꯌꯥ ꯒꯚꯔꯟꯃꯦꯟꯠꯁꯨ ꯃꯄꯨꯛꯆꯦꯜ ꯁꯦꯡꯕ ꯋꯥꯠꯂꯤ ꯃꯅꯤꯄꯨꯔꯒꯤ ꯏꯁꯨꯁꯤꯗ꯫ ꯑꯇꯩ ꯏꯁꯨꯗ ꯅꯠꯇꯦ ꯑꯩꯈꯣꯏ ꯍꯥꯏꯁꯦ꯫ ꯑꯗꯨꯅ ꯃꯄꯨꯛꯆꯦꯜ ꯑꯝꯇꯪ ꯁꯦꯡꯕ ꯑꯃ ꯆꯪꯕ꯭ꯔꯥ ꯍꯥꯏꯅ ꯈꯜꯂꯤ꯫ ꯑꯗꯨꯅ ꯑꯩꯈꯣꯏ ꯍꯧꯖꯤꯛ ꯀꯩꯗꯧꯒꯦꯕꯨ, IDPꯁꯤꯡ ꯍꯜꯍꯟꯒꯅꯤ ꯍꯥꯏ ꯗꯤꯁꯦꯝꯕꯔꯗ ꯍꯌꯦꯡꯗ ꯉꯥꯏꯔꯦ꯫ ꯀꯔꯤꯝ ꯎꯗꯦ꯫ ꯑꯗꯨꯗꯤ ꯂꯥꯏꯔꯅ ꯌꯨꯝ ꯁꯥꯅꯕ ꯄꯤꯕ ꯄꯩꯁꯥꯐꯥꯎꯗ ꯇꯪꯈꯥꯏ ꯑꯃ ꯀꯛꯊꯈ꯭ꯔꯦ꯫ ꯅꯠꯇ꯭ꯔꯥ? ꯀꯛꯊꯔꯦ꯫ ꯑꯗꯨꯒ ꯀꯔꯤꯅꯣ ꯌꯥꯏꯐꯕ, ꯀꯔꯤꯅꯣ ꯌꯥꯏꯐꯕ ꯄꯣꯔꯛꯇꯣꯏꯁꯤ ꯀꯔꯤꯅꯣ ꯁꯤꯅꯤꯗ꯫ ꯀꯔꯤꯅꯣ ꯁꯤꯅꯤꯗ꯫ ꯑꯗꯨꯒ ꯁꯣꯝ ꯅꯥꯀꯟꯗꯅ ꯑꯃꯤꯌꯥ ꯀꯥꯅꯤ, ꯅꯠꯇ꯭ꯔꯥ? ꯑꯃꯤꯌꯥ ꯀꯥꯕ ꯀꯧꯏ ꯁꯤꯒꯨꯝꯕꯁꯦ꯫ ꯍꯔꯥꯎ ꯀꯨꯝꯍꯩ ꯇꯧꯗꯅ ꯑꯃꯤꯌꯥ ꯀꯥꯕ ꯀꯧꯏ, ꯅꯠꯇ꯭ꯔꯥ? ꯁꯤ ꯇꯧꯅꯤ ꯍꯥꯏ꯫ Then ꯑꯗꯨꯅ ꯁꯤꯒꯤ ꯄꯣꯠꯁꯤꯁꯨ ꯌꯥꯁꯟꯅꯁꯤ, ꯌꯥꯁꯟꯅꯕꯤꯌꯨ ꯀꯣ꯫ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯁꯨ ꯈꯤꯇꯪ ꯋꯥꯈꯜ ꯍꯟꯗꯣꯛꯄꯤꯔꯒ ꯀꯔꯤ ꯇꯧꯕ ꯌꯥꯒꯦ ꯌꯦꯡꯕꯤꯔꯣ꯫ ꯒꯚꯔꯟꯃꯦꯟꯠꯁꯨ ꯇꯛꯁꯤꯟꯕ ꯂꯦꯞꯄꯤꯒꯅꯨ, ꯋꯥꯔꯤ ꯁꯥꯁꯦꯅ ꯀꯣ꯫ ꯐꯖꯅ ꯑꯝꯇꯪ ꯍꯥꯏꯅꯔꯒ ꯀꯩ ꯀꯩ ꯇꯧ ꯌꯥꯒꯦꯗꯣ ꯑꯝꯇ ꯌꯦꯡꯕꯤꯔꯣ꯫ ꯃꯥꯏ ꯐꯤꯂꯔ ꯊꯥꯒꯦꯔꯥ, ꯑꯃ ꯇꯧꯒꯦꯔꯥ, ꯑꯃ ꯇꯧꯒꯦꯔꯥ ꯇꯧꯕꯤꯔꯣ꯫ ꯑꯗꯨꯅ ꯁꯤꯗ ꯍ꯭ꯌꯨ ꯑꯦꯟ ꯀ꯭ꯔꯥꯏ ꯊꯣꯛꯑꯒ, ꯀꯩꯅꯣꯗ ꯑꯩꯈꯣꯏꯒꯤ ꯊꯧꯔꯝ ꯄꯥꯡꯊꯣꯛꯄ ꯃꯌꯥꯗ ꯊꯧꯔꯝ ꯄꯥꯡꯊꯣꯛꯏꯅꯦꯅ ꯍꯥꯏꯕ, ꯑꯗꯨꯒ ꯅꯥꯀꯜ ꯑꯃꯗꯅ ꯇꯤꯌꯥꯔ ꯒ꯭ꯌꯥꯁ ꯀꯥꯞꯄꯒ ꯅꯨꯡꯉꯥꯏꯇꯦ꯫ ꯅꯠꯇ꯭ꯔꯥ? ꯇꯤꯌꯥꯔ ꯒ꯭ꯌꯥꯁ ꯀꯥꯞꯄꯒ ꯅꯨꯡꯉꯥꯏꯇꯦ꯫ ꯑꯗꯒꯤ then ꯃꯤ ꯁꯣꯛꯑꯒ ꯅꯨꯡꯉꯥꯏꯇꯦ꯫ ꯅꯠꯇ꯭ꯔꯥ? ꯑꯗꯨꯅ ꯃꯤꯌꯥꯝ ꯌꯥꯎꯗꯅ, ꯃꯤꯌꯥꯝꯒꯤ ꯁꯄꯣꯔꯠ ꯐꯪꯗꯅ ꯁꯉꯥꯏ ꯐꯦꯁꯇꯤꯚꯦꯜ ꯇꯧꯔ ꯀꯩ ꯀꯥꯟꯗꯣꯏꯅꯣ ꯁꯤ ꯈꯟꯕꯤꯌꯨ꯫ ꯒꯚꯔꯟꯃꯦꯟꯠꯅ ꯈꯟꯕꯤꯌꯨ꯫ ꯏꯔꯥꯡ ꯊꯣꯛꯑꯣꯏ ꯍꯥꯏꯅꯤꯡꯉꯥꯏꯁꯨ ꯂꯩꯇꯦ ꯍꯧꯖꯤꯛ꯫ ꯑꯩꯈꯣꯏ ꯈꯪꯗꯦ꯫ ꯊꯣꯛꯄ ꯌꯥꯏ, ꯊꯣꯛꯇꯕ ꯌꯥꯏ꯫ ꯑꯩꯈꯣꯏꯅ ꯃꯗꯨ ꯑꯩꯈꯣꯏ ꯍꯥꯏꯕ ꯉꯝꯗꯦ꯫ ꯃꯤ ꯊꯣꯛꯇꯅꯕ ꯁꯤꯟꯈ꯭ꯔꯤꯁꯤꯗꯤ꯫ ꯑꯗꯨꯅ ꯁꯉꯥꯏ ꯐꯦꯁꯇꯤꯚꯦꯜꯒꯤ ꯃꯍꯨꯠꯇ ꯀꯣ, ꯁꯤꯐꯥꯏ ꯐꯦꯁꯇꯤꯚꯦꯜ ꯑꯣꯟꯊꯣꯛꯈꯤꯅꯤꯀꯣ ꯑꯀꯣꯟꯕꯗ꯫ ꯁꯤꯐꯥꯏ ꯐꯦꯁꯇꯤꯚꯦꯜ ꯑꯣꯟꯊꯣꯛꯇꯧ ꯃꯥꯜꯂꯤ ꯑꯀꯣꯟꯕꯗ ꯀꯣ꯫ ꯃꯔꯣꯜ ꯃꯔꯣꯜ ꯌꯥꯝ ꯀꯩꯗꯧꯔꯦ, ꯉꯥꯛꯀꯅꯤ ꯍꯥꯏ꯫ ꯑꯗꯣ ꯃꯤꯌꯥꯝꯁꯦ ꯌꯥꯝꯅ ꯅꯨꯡꯉꯥꯏꯇꯦ, ꯋꯥꯔꯧꯅꯩ, ꯁꯥꯎꯅꯩ ꯀꯣ꯫ ꯑꯗꯨꯅ ꯐꯦꯁꯇꯤꯚꯦꯜ ꯌꯦꯡꯕ ꯂꯥꯛꯏꯁꯤꯡꯅ ꯃꯤꯍꯨꯟꯒ ꯆꯣꯡꯗꯣꯔꯤ ꯄꯣꯠꯅꯤ꯫ ꯑꯩꯈꯣꯏ ꯑꯃꯨꯛꯅ ꯃꯅꯤꯄꯨꯔ ꯄꯨꯂꯤꯁ ꯊꯦꯡꯅꯅꯤ, ꯑꯃꯨꯛꯅ ꯁꯦꯟꯇ꯭ꯔꯦꯜ ꯐꯣꯔꯁ ꯑꯃꯨꯛ ꯊꯦꯡꯅꯅꯤ, ꯃꯔꯣꯟ ꯃꯔꯣꯟ ꯆꯪꯉꯃꯤꯅ꯫ ꯍꯣꯏ꯫ ꯑꯗꯨꯅ ꯑꯩꯈꯣꯏꯒꯤ ꯒꯚꯔꯟꯃꯦꯟꯠ ꯍꯥꯏꯇꯥꯔꯦ, ꯄ꯭ꯔꯁꯤꯗꯦꯟꯠ ꯔꯨꯜꯒꯤ ꯒꯚꯔꯟꯃꯦꯟꯠꯅ ꯅꯤꯡꯊꯤꯅ ꯑꯝꯇꯪ ꯀꯃꯥꯏꯅ ꯇꯧꯕ ꯌꯥꯒꯦ, ꯃꯣꯏꯒꯤ ꯍꯧꯖꯤꯛꯀꯤ ꯕꯣꯏꯀꯣꯠ ꯇꯧꯅꯤ ꯍꯥꯏꯔꯤꯕꯁꯤꯡꯁꯤ, ꯃꯔꯨꯑꯣꯏꯅ ꯑꯩꯈꯣꯏ ꯑꯇꯩꯗꯤ ꯃꯌꯥꯝꯗꯤ ꯁꯨꯝ ꯁꯧꯒꯠꯂꯛꯄꯅꯤ, ꯅꯠꯇ꯭ꯔꯥ? ꯀꯣꯀꯣꯃꯤꯒꯤ ꯐꯤꯔꯦꯞꯇꯨ ꯈꯤꯇꯪ ꯃꯃꯥꯏ ꯂꯩꯕ ꯌꯥꯅꯅꯕ ꯀꯩꯗꯧꯁꯤꯒꯦ ꯍꯥꯏꯕꯗꯨꯃ ꯍꯣꯠꯅꯕ ꯐꯩ꯫ ꯃꯁꯤꯗ ꯃꯃꯥꯏ ꯂꯩꯔꯨꯔꯒꯗꯤ ꯀꯣꯀꯣꯃꯤꯁꯨ ꯑꯃꯨꯛ ꯃꯤꯋꯥ ꯇꯥꯗꯣꯏꯅꯦ ꯇꯧꯔꯤꯁꯦ꯫ ꯃꯤꯋꯥꯗꯤ ꯂꯥꯎꯊꯣꯛꯈ꯭ꯔꯕꯅꯤꯅ ꯑꯗꯨꯝ ꯇꯧꯗꯧ ꯂꯩ꯫ ꯑꯩꯈꯣꯏꯁꯨ ꯍꯥꯏꯗ ꯌꯥꯗꯅ ꯍꯥꯏꯔꯤꯅꯤ꯫ ꯑꯩꯈꯣꯏꯁꯨ ꯂꯣꯏ ꯈꯪꯉꯤ ꯄꯣꯠꯅꯤ, ꯅꯠꯇ꯭ꯔꯥ? ꯍꯌꯦꯡ ꯇꯧꯔꯛꯀꯗꯕꯁꯨ ꯑꯗꯨꯝ ꯈꯪꯉꯤ꯫ ꯀꯅꯥꯅ ꯀꯩꯗꯧꯗꯣꯏꯅꯣ ꯁꯤꯅꯤꯗ꯫ ꯁ꯭ꯋꯥꯏꯗ ꯑꯩ ꯁꯉꯥꯏ ꯐꯦꯁꯇꯤꯚꯦꯜ ꯌꯦꯡꯕ ꯂꯥꯛꯆꯔꯤꯅꯦꯅ ꯂꯥꯛꯇꯣꯏꯅꯤ ꯅꯨꯄꯤ ꯇꯔꯦꯠ ꯑꯃ, ꯅꯦꯄꯥꯜ ꯑꯃ, ꯅꯠꯇ꯭ꯔꯣ? ꯂꯥꯛꯆꯗꯣꯏ ꯅꯠꯇ꯭ꯔꯣ? ꯃꯥꯅ ꯊꯤꯡꯉꯝꯒꯗꯣ ꯀꯅꯥ ꯊꯤꯡꯉꯝꯗꯣꯔꯤꯒꯦ? ꯀꯔꯝꯕ ꯐꯣꯔꯁꯅ ꯊꯤꯡꯉꯝꯗꯣꯔꯤꯒꯦ? ꯀꯔꯤꯝ ꯌꯥꯎꯔꯣꯏ, ꯅꯠꯇ꯭ꯔꯣ? ꯑꯗꯨ ꯁꯉꯥꯏ ꯐꯦꯁꯇꯤꯚꯦꯜꯗꯨꯗ ꯀ꯭ꯋꯥꯗꯤ ꯌꯣꯜꯂꯝꯒꯅꯤꯅ, ꯅꯠꯇ꯭ꯔꯥ? ꯅꯠꯇ꯭ꯔꯒꯅ ꯀꯩꯅꯣꯝꯃ ꯑꯩꯈꯣꯏ ꯀꯦꯟꯗꯜ ꯆꯨꯈꯠꯄꯩꯅꯤ ꯈꯪꯗꯦ, ꯃꯩꯈꯦꯠꯇꯤ ꯂꯩꯔꯝꯕ ꯌꯥꯏꯗꯅ꯫ ꯑꯗ ꯍꯌꯦꯡ ꯃꯩ ꯊꯥꯒꯠꯅꯔꯣ ꯃꯅꯨꯡꯗꯨꯗ꯫ ꯃꯣꯏꯗꯤ ꯖꯦꯜ ꯆꯪꯉꯁꯨ ꯌꯥꯔꯦ ꯍꯥꯏꯔꯕꯅꯤ, ꯅꯠꯇ꯭ꯔꯣ? ꯑꯗꯨꯅ ꯖꯦꯜ ꯆꯪꯗꯕ ꯄꯨꯟꯁꯤ ꯆꯨꯞꯄ ꯖꯦꯜ ꯆꯪꯗꯧꯁꯨ ꯅꯠꯇꯦ, ꯅꯠꯇ꯭ꯔꯣ? ꯃꯤꯗꯤ ꯕꯣꯏꯀꯣꯠ ꯇꯧꯔꯤꯃꯤꯅ꯫ ꯑꯗꯨ ꯇꯧꯔꯒꯗꯤ ꯒꯚꯔꯟꯃꯦꯟ ꯀꯃꯥꯏꯅ ꯇꯧꯅꯤ? ꯃꯥꯏ ꯆꯣꯞꯅꯔꯛꯀꯅꯤ ꯍꯥꯏꯕ ꯋꯥꯅꯤꯗ꯫ ꯐꯖꯗꯦ꯫ ꯑꯗꯨ ꯄꯣꯠꯇꯣ ꯇꯧꯗꯅꯕ ꯀꯩꯗꯧꯒꯦ? ꯅꯠꯇ꯭ꯔꯒ ꯏꯆꯝ ꯆꯝꯅ ꯅꯣꯏ ꯑꯗꯨꯝ ꯇꯧ, ꯂꯩꯗꯅ, ꯅꯣꯏ ꯕꯟ ꯇꯧꯗꯧꯕ ꯇꯧꯔꯣ, ꯑꯃ ꯇꯧꯗꯧꯕ ꯇꯧꯔꯣ, ꯁꯤꯗꯗꯤ ꯀꯟꯅ ꯑꯀꯥꯏꯕ ꯄꯤꯔꯦ꯫ ꯃꯅꯨꯡꯗ ꯀꯩꯅꯣ ꯈꯔ ꯌꯥꯅꯕ ꯈꯔ, ꯀꯩ ꯀꯩꯅꯣ ꯈꯔ ꯇꯧꯔꯒ, ꯃꯌꯥꯝꯗ, ꯃꯤꯌꯥꯝꯗ ꯑꯀꯥꯏꯕ ꯄꯤꯗꯅꯕ, ꯑꯁꯣꯛ ꯑꯄꯟ ꯌꯥꯎꯍꯟꯗꯅꯕ ꯑꯩꯗꯤ ꯍꯣꯠꯅꯍꯟꯅꯤꯡꯉꯤꯅ ꯁꯨꯃꯥꯏꯅ ꯇꯧꯅ ꯊꯝꯖꯒꯦ꯫